ꯑꯩ ꯉꯥꯏꯔꯤꯀꯣꯅ ꯀꯃꯦꯟ ꯂꯩꯔꯝꯃꯦ ꯃꯥꯒꯤ꯫ ꯃꯀꯛ ꯃꯌꯨꯡ ꯐꯥꯔꯨꯛꯅ ꯉꯁꯤꯁꯨ ꯑꯩꯈꯣꯏꯒꯤ ꯂꯥꯏꯚ ꯁ꯭ꯇ꯭ꯔꯤꯃꯤꯡꯁꯤꯒꯤ ꯑꯍꯥꯟꯕ ꯚ꯭ꯌꯨꯋꯔꯁ ꯑꯣꯏꯈ꯭ꯔꯦ꯫ ꯃꯀꯛ ꯃꯌꯨꯡ ꯐꯥꯔꯨꯛ, ꯀꯃꯦꯟ ꯑꯗꯨꯝ ꯃꯊꯪ ꯃꯊꯪ ꯇꯧꯁꯟꯕꯤꯔꯛꯑꯣ꯫ ꯑꯩ ꯉꯥꯏꯔꯤꯀꯣ, ꯑꯩꯅ ꯐꯥꯁ ꯇꯥꯅꯕꯅ ꯇꯧꯔꯛꯑꯦ꯫ ꯇꯥꯁꯨ ꯇꯥꯈ꯭ꯔꯦ꯫ ꯌꯥꯝ ꯅꯣꯛꯆꯔꯤ꯫ ꯀꯃꯦꯟ ꯑꯗꯨꯝ ꯇꯧꯁꯟꯕꯤꯔꯛꯑꯣ, ꯑꯩꯈꯣꯏ ꯀꯃꯦꯟ ꯑꯗꯨꯝ ꯄꯥꯊꯣꯛꯆꯔꯒꯦ꯫ ꯃꯌꯥꯝ ꯋꯥꯔꯤ ꯋꯥꯇꯥꯏ ꯉꯥꯏꯍꯥꯛ ꯇꯧꯔꯁꯤ꯫ ꯃꯀꯛ ꯃꯌꯨꯡ ꯐꯥꯔꯨꯛꯀꯤ ꯀꯃꯦꯟꯁꯦ ꯑꯅꯤ ꯑꯍꯨꯝꯅꯤ ꯎꯔꯤꯁꯦ꯫ ꯈꯥꯉꯦꯝꯕꯝ ꯑꯕꯦ ꯍꯥꯏꯅ ꯊꯝꯕꯤꯔꯛꯏ꯫ ꯍꯜꯂꯣ ꯈꯥꯉꯦꯝꯕꯝ ꯑꯕꯦ꯫ ꯈꯥꯉꯦꯝꯕꯝ ꯑꯕꯦꯁꯨ ꯍꯟꯗꯛꯇꯤ ꯂꯥꯏꯚ ꯈꯨꯗꯤꯡꯒꯤ ꯌꯥꯝ ꯉꯟ ꯉꯟꯅ ꯆꯪꯕꯤꯔꯛꯑꯦ꯫ ꯉꯁꯤꯁꯨ ꯑꯩꯈꯣꯏꯒꯤ ꯑꯅꯤꯁꯨꯕ ꯚ꯭ꯌꯨꯋꯔꯁ ꯑꯣꯏꯔꯦ꯫ ꯑꯕꯦꯝ ꯄꯨꯌꯥꯝ ꯍꯥꯏ ꯆꯦꯅ ꯊꯝꯃꯛꯏ꯫ ꯍꯜꯂꯣ ꯑꯕꯦꯝ꯫ ꯗ ꯒ꯭ꯔꯦꯠ ꯍꯥꯏ, ꯑꯕꯦꯝ ꯍꯥꯏ꯫ ꯁ꯭ꯌꯥꯝ ꯀꯨꯃꯥꯔꯅ ꯒꯨꯗ ꯑꯥꯐꯇꯔꯅꯨꯟ ꯊꯝꯕꯤꯔꯛꯏ꯫ Good afternoon. ꯍꯦꯔꯣꯖꯤꯠ ꯈ꯭ꯋꯥꯏꯔꯥꯛꯄꯝ, ꯍꯜꯂꯣ, ꯇꯔꯥꯝꯅ ꯑꯣꯛꯆꯔꯤ꯫ ꯍꯦꯟꯆꯨ ꯅꯍꯥ ꯍꯥꯏꯕ ꯑꯦꯀꯥꯎꯟꯁꯤꯅ ꯍꯥꯏ ꯍꯥꯏꯕꯤꯔꯛꯏ, ꯍꯥꯏ꯫ ꯈꯝꯕ ꯊꯣꯏꯕꯤ ꯑꯣꯏꯔꯁꯨ, ꯀꯩꯃꯤ ꯑꯣꯏꯔꯁꯨ ꯃꯈꯥ ꯇꯥꯕꯤꯔꯣ꯫ ꯋꯥꯡꯖꯤꯡ ꯅꯤꯡꯊꯧ ꯎꯃꯪ ꯂꯥꯏꯅ ꯌꯨꯖꯔꯅꯦꯝ ꯂꯩꯕ ꯑꯃꯅ ꯍꯥꯏꯕꯤꯔꯛꯄꯅꯤ꯫ ꯑꯩꯈꯣꯏ ꯍꯧꯖꯤꯛ ꯈꯝꯕ ꯊꯣꯏꯕꯤ ꯄꯥꯏꯖꯔꯝꯃꯤꯕꯅꯦ, ꯑꯗꯨꯝ ꯑꯊꯨꯕꯗ ꯃꯈꯥ ꯇꯥꯔꯛꯑꯅꯤ꯫ ꯍꯧꯖꯤꯛ ꯍꯧꯖꯤꯛ ꯁꯦꯝꯃꯝꯃꯤꯅꯦ ꯑꯩꯈꯣꯏ꯫ ꯆꯥꯛ ꯆꯥꯅꯔꯣ? ꯑꯩꯈꯣꯏ ꯆꯥꯛ ꯆꯥꯅꯔꯦ꯫ ꯆꯥꯛ ꯆꯥꯔꯛꯑꯦ꯫ ꯄ꯭ꯔꯦꯃꯤ ꯗꯦꯕꯤ ꯇꯔꯥꯝꯅ ꯑꯣꯛꯆꯔꯤ꯫ ꯍꯥꯏ, ꯍꯥꯏ, ꯍꯥꯏ ꯌꯥꯝ ꯌꯥꯝꯃꯦ꯫ ꯚ꯭ꯌꯨꯋꯔ ꯃꯌꯥꯝ ꯂꯣꯏꯅ ꯂꯥꯏꯚ ꯑꯁꯤꯗ ꯇꯔꯥꯝꯅ ꯑꯣꯛꯆꯔꯤ꯫ ꯍꯣꯏ꯫ ꯃꯤꯡ ꯑꯃꯃꯝꯇꯪ ꯄꯟꯗ꯭ꯔꯒꯁꯨ ꯆꯪꯕꯤꯔꯛꯂꯤꯕ ꯈꯨꯗꯤꯡꯃꯛ ꯇꯔꯥꯝꯅ ꯑꯣꯛꯆꯔꯤ꯫ ꯔꯣꯃꯦꯟ ꯍꯥꯏ, ꯃꯦꯡꯀꯤ ꯍꯥꯏ, MD ꯖꯍꯤꯗ ꯈꯥꯟ ꯍꯥꯏ꯫ ꯃꯌꯥꯡꯕꯝ ꯈꯨꯃꯟ ꯂꯩꯃ ꯍꯥꯏ꯫ Good afternoon, Pro Fire Khuman. ꯉꯁꯤꯗꯤ ꯀꯩꯃꯤ ꯌꯥꯎꯔꯦ, ꯅꯨꯡꯉꯥꯏꯅꯤꯅ ꯊꯝꯃꯛꯑꯦ꯫ ꯀꯩꯃꯤ ꯌꯥꯎꯔꯕꯅꯤꯅ, ꯀꯩꯃꯤꯁꯦ ꯇꯥꯗꯕꯁꯨ, ꯀꯩꯃꯤꯒꯤ ꯃꯈꯣꯟꯁꯦ ꯇꯥꯗꯕ ꯀꯨꯏꯔꯝꯃꯅꯤ, ꯀꯩꯃꯤꯁꯨ ꯂꯦꯞꯈ꯭ꯔꯕꯅꯤꯅ꯫ ꯑꯗꯨꯅ ꯉꯁꯤꯗꯤ ꯀꯩꯃꯤꯒꯤ ꯗꯕꯤꯡꯁꯨ ꯈꯔ ꯇꯥꯍꯧꯕꯅ ꯐꯒꯗ꯭ꯔꯥ ꯈꯜꯂꯦ, ꯍꯥꯏꯕꯗꯤ ꯗꯥꯏꯂꯣꯛ ꯈꯔ ꯇꯥꯃꯤꯟꯅꯁꯤꯀꯣ ꯃꯌꯥꯝ꯫ ꯈꯝꯕ ꯊꯣꯏꯕꯤ ꯉꯥꯏꯔꯤꯀꯣ ꯑꯩ, ꯈ꯭ꯔꯤꯁꯇꯤꯌꯥꯅꯣ ꯐꯦꯟꯁ꯫ ꯍꯣꯏ, ꯈꯝꯕ ꯊꯣꯏꯕꯤ ꯑꯩꯈꯣꯏ ꯍꯧꯖꯤꯛ ꯁꯦꯝꯖꯔꯤ, ꯑꯊꯨꯕ ꯃꯇꯝꯗ ꯈꯨꯗꯣꯜ ꯇꯝꯖꯒꯦ꯫ ꯈꯝꯕ ꯊꯣꯏꯕꯤ ꯑꯩꯈꯣꯏ ꯑꯃꯨꯛ ꯄꯥꯏꯕ ꯍꯧꯖꯔꯦ꯫ ꯃꯌꯥꯝꯒꯤ ꯃꯐꯝꯗ ꯑꯗꯨꯝ ꯊꯨꯅ ꯂꯥꯟꯊꯣꯛꯆꯔꯒꯅꯤ꯫ ꯍꯣꯏ꯫ ꯍꯥꯏ ꯆꯦ, ꯎꯗ ꯀꯨꯏꯔꯦ꯫ ꯍꯣꯏ, ꯀꯨꯏꯔꯦ ꯃꯌꯥꯝꯁꯦ꯫ ꯋꯥꯁꯤ ꯃꯍꯃꯗ, ꯀꯩꯃꯤ ꯀꯝꯗꯧꯔꯤꯒꯦꯅ ꯍꯪꯕꯤꯔꯛꯑꯦ꯫ ꯑꯩ ꯑꯗꯨꯝ ꯅꯨꯡꯉꯥꯏꯔꯤ꯫ ꯀꯣꯟꯊꯧꯖꯝ ꯑꯣꯄꯦꯟꯗ꯭ꯔꯣ ꯃꯩꯇꯩ, ꯂꯥꯏꯚꯇ ꯀꯩꯃꯤꯒꯤ ꯑꯦꯛ ꯇꯧꯔꯛꯄ ꯌꯥꯒꯗ꯭ꯔꯥ? ꯍꯣꯏ, ꯑꯩ ꯍꯧꯖꯤꯛ ꯑꯗꯨꯝ ꯇꯧꯍꯜꯂꯗꯕꯅꯤ, ꯉꯥꯛꯇꯪ꯫ ꯗꯕꯤꯡ ꯇꯧꯔꯛꯀꯦ ꯃꯌꯥꯝꯒꯤꯗꯃꯛꯇ꯫ ꯑꯗꯨꯗꯤ ꯁ꯭ꯀ꯭ꯔꯤꯞ ꯌꯦꯡꯉꯒꯦ꯫ ꯍꯧꯕꯒ ꯍꯦꯛꯇ ꯇꯥꯊꯣꯛꯑꯁꯤꯔꯥ ꯂꯥꯏꯚ? ꯑꯗꯨꯗꯤ ꯗꯥꯏꯂꯣꯛꯁꯦ ꯅꯠꯇ꯭ꯔꯒꯅ ꯃꯌꯥꯏ ꯆꯟꯖꯜꯂꯒ ꯇꯥꯕꯅ ꯐꯗꯣꯏꯔꯥ? ꯀꯩꯃꯤꯒꯤ ꯗꯥꯏꯂꯣꯛ ꯈꯔ ꯇꯧꯔꯛꯑꯣ꯫ ꯍꯣꯏ, ꯇꯧꯖꯔꯛꯑꯒꯦ꯫ ꯃꯤ ꯑꯅꯤ ꯑꯍꯨꯝ ꯁꯨꯔꯦ ꯍꯥꯏꯕꯤꯔꯛꯄ꯫ ꯌꯦꯡꯉꯣ, ꯇꯥꯔꯛꯑꯣ ꯑꯗꯨꯗꯤ ꯑꯩ ꯒꯨꯗ ꯑꯥꯐꯇꯔꯅꯨꯟ꯫ ꯄꯥꯊꯣꯛꯆꯒꯦ꯫ ꯍꯥꯏ, ꯍꯥꯏ꯫ ꯀꯩꯃꯤ ꯍꯥꯟꯅ ꯇꯧꯁꯦ꯫ ꯀꯩꯃꯤ ꯂꯣꯏꯈ꯭ꯔꯕ꯭ꯔꯣꯅ ꯍꯪꯉꯛꯏ꯫ ꯀꯩꯃꯤꯁꯦ ꯁꯤꯖꯟ ꯑꯃꯗꯤ ꯂꯣꯏꯈ꯭ꯔꯦ, ꯑꯗꯣ ꯑꯅꯧꯕ ꯁꯤꯖꯟ ꯑꯃ ꯑꯃꯨꯛ ꯈꯔ ꯂꯩꯔꯀꯥꯟꯗ ꯑꯃꯨꯛ ꯂꯥꯛꯀꯅꯤ꯫ Good afternoon, brother and sister ꯅ ꯄꯨꯟꯁꯤꯕ ꯃꯩꯇꯩꯅ ꯊꯝꯃꯛꯏ꯫ Good afternoon. Dialogue ꯉꯥꯏꯍꯥꯛ ꯊꯤꯔꯤꯉꯩꯗ ꯑꯩ ꯁꯨꯝ ꯀꯃꯦꯟ ꯄꯥꯊꯣꯛꯆꯒꯦ, ꯑꯗꯨꯒ ꯀꯩꯃꯤꯒꯤ ꯗꯥꯏꯂꯣꯛ ꯇꯥꯃꯤꯟꯅꯁꯤ꯫ ꯉꯁꯤꯁꯦ ꯃꯌꯥꯝ ꯐꯥꯔꯁ, ꯁꯦꯀꯦꯟ, ꯊꯥꯔꯠ ꯇꯥꯅꯕꯒꯤ ꯀꯝꯄꯤꯇꯤꯁꯟ ꯇꯧꯈꯤꯕꯅꯦ, ꯑꯗꯨꯒ ꯂꯣꯏꯅ ꯀꯥꯎꯔꯕ꯭ꯔꯥ ꯈꯪꯗꯦ ꯃꯤꯁꯤꯡꯁꯦ꯫ ꯃꯃꯥꯡꯒꯤ ꯂꯥꯏꯚꯇ ꯍꯥꯏꯈꯤꯕꯅꯦ, ꯍꯥꯏꯕꯗꯤ ꯑꯩꯅ ꯍꯥꯟꯒꯅꯤ ꯂꯥꯏꯚ ꯆꯪꯕ ꯀꯥꯏꯅ ꯑꯗꯨꯃꯥꯏꯅ ꯍꯥꯏꯅꯕ ꯌꯥꯎꯈꯤꯕꯅꯦ, ꯑꯗꯨꯕꯨ ꯃꯀꯛ ꯃꯌꯨꯝ ꯐꯔꯨꯛꯅ ꯑꯗꯨꯝ ꯍꯥꯜꯂꯦ ꯉꯁꯤꯁꯨ꯫ ꯀꯃꯦꯟ ꯏ ꯌꯥꯗ꯭ꯔꯤꯅꯦ ꯆꯦ, ꯉꯁꯤꯗꯤ ꯁꯦꯀꯦꯟ ꯇꯥꯍꯧꯗ꯭ꯔꯦ ꯆꯦ꯫ ꯑꯕꯦꯝ ꯍꯣꯏ ꯁꯦꯀꯦꯟ ꯑꯣꯏꯗ꯭ꯔꯁꯨ ꯊꯥꯔꯠꯇꯤ ꯇꯥꯔꯝꯒꯗꯕ ꯃꯥꯜꯂꯦ ꯑꯕꯦꯝꯅ꯫ ꯀꯩꯁꯨ ꯀꯥꯏꯗꯦ, ꯑꯗꯣ ꯂꯥꯏꯚꯁꯤꯗ ꯑꯗꯨꯝ ꯂꯣꯏ ꯐꯥꯎꯕ ꯌꯥꯎꯕꯤꯔꯣ꯫ ꯀꯩꯃꯤ ꯗꯥꯏꯂꯣꯛ ꯃꯇꯦꯛ ꯑꯝꯇ ꯂꯥꯟꯊꯣꯛꯆꯔꯛꯀꯦ ꯃꯌꯥꯝ꯫ ꯗꯥꯏꯂꯣꯛ ꯍꯧꯔꯁꯤ, ꯇꯥꯃꯤꯟꯅꯁꯤ꯫ ꯊꯔꯤꯛ, ꯅꯪꯒꯤ ꯃꯥꯃꯣꯗꯣ ꯃꯁꯥꯗ ꯈꯨꯠꯂꯥꯏꯅ ꯊꯥꯈꯤꯕꯗꯒꯤ ꯐꯤꯕꯝ ꯊꯤꯅ ꯁꯣꯛꯂꯦ꯫ ꯃꯍꯥꯛ ꯍꯧꯖꯤꯛ ꯋꯥꯈꯜ ꯃꯥꯡꯗꯨꯅ ꯂꯩꯔꯤꯕꯅꯤ꯫ ꯍꯥꯏꯗꯤ ꯑꯗꯨꯒꯤ ꯃꯈꯥ ꯑꯃꯨꯛ ꯇꯥꯔꯛꯀꯦ꯫ ꯊꯔꯤꯛꯀ ꯋꯥꯔꯤ ꯁꯥꯟꯅꯕꯒꯤ ꯃꯑꯣꯡꯅꯤ꯫ ꯊꯔꯤꯛꯅ ꯈꯨꯝꯃꯛꯄꯒꯤ, ꯁꯣꯅꯝꯁꯨ ꯃꯇꯦꯛ ꯑꯃ ꯌꯥꯎꯍꯟꯖꯒꯦ꯫ ꯑꯩꯅ ꯀꯥꯎꯊꯣꯛꯎꯔꯦ꯫ ꯃꯁꯤ ꯄꯨꯝꯅꯃꯛꯁꯦ ꯃꯤꯐꯠꯇ ꯀꯥꯎꯂꯦꯅ ꯊꯣꯛꯍꯟꯕ ꯑꯣꯏꯔꯝꯒꯅꯤ꯫ ꯃꯥꯅꯤ, ꯄꯨꯝꯅꯃꯛ ꯃꯤꯐꯠꯇ ꯀꯥꯎꯂꯦꯟ ꯑꯃꯗꯤ ꯃꯍꯥꯛꯀꯤ ꯃꯤꯅ ꯊꯣꯛꯍꯟꯕ ꯉꯥꯛꯇꯅꯤ꯫ ꯑꯗꯨꯕꯨ ꯃꯈꯣꯏ ꯑꯃꯨꯛ ꯍꯟꯅ ꯅꯈꯣꯏ ꯅꯃꯥ ꯅꯆꯥꯗ ꯌꯦꯜꯂꯛꯂꯔꯣꯏ꯫ ꯃꯈꯣꯏꯒꯤ ꯃꯇꯝ ꯂꯣꯏꯈ꯭ꯔꯦ꯫ ꯂꯣꯏꯈ꯭ꯔꯁꯦ꯫ ꯈꯔ ꯂꯩꯔꯒ, ꯉꯥꯏꯍꯥꯛ ꯂꯩꯔꯀꯥꯟꯗ ꯑꯃꯨꯛ ꯇꯥꯁꯦ꯫ ꯍꯧꯔꯛꯄꯒꯤ ꯑꯣꯏꯅ ꯀꯩꯃꯤꯒꯤ ꯗꯥꯏꯂꯣꯛ ꯑꯃ ꯈꯨꯗꯣꯜ ꯇꯝꯈ꯭ꯔꯦ ꯃꯌꯥꯝꯅ꯫ ꯀꯩꯃꯤ, ꯀꯩꯃꯤ ꯍꯪꯕꯗꯣ ꯚꯤꯗꯤꯑꯣ ꯑꯣꯏꯅ ꯁꯦꯝꯕꯗꯤ ꯃꯇꯝ ꯈꯔ ꯆꯪꯗꯧꯔꯦ, ꯑꯗꯨꯅ ꯂꯥꯏꯚꯀꯤ ꯈꯨꯗꯣꯡꯆꯥꯕ ꯂꯧꯔꯒ ꯀꯩꯃꯤꯒꯤ ꯚꯣꯀꯦꯜꯁꯦ ꯃꯌꯥꯝꯗ ꯑꯃꯨꯛ ꯅꯤꯡꯁꯤꯡꯍꯜꯂꯛꯄꯅꯤ꯫ ꯈꯝꯕ ꯊꯣꯏꯕꯤꯒꯤ ꯍꯪꯕꯤꯔꯝꯕ ꯑꯩꯈꯣꯏꯒꯤ ꯚꯤꯌꯨꯋꯔꯁꯤꯡꯒꯤꯗꯃꯛꯇ ꯑꯩꯈꯣꯏ ꯈꯝꯕ ꯊꯣꯏꯕꯤ ꯌꯥꯝꯅ ꯊꯨꯅ ꯄꯨꯔꯛꯅꯕ ꯑꯩꯈꯣꯏ ꯍꯧꯖꯤꯛ ꯀꯟꯅ ꯍꯣꯠꯅꯔꯤ ꯃꯌꯥꯝ꯫ ꯍꯣꯏ꯫ ꯁꯥꯎꯟꯁꯦ ꯀꯃꯥꯏꯅ ꯇꯧꯏ? ꯁꯥꯎꯟ ꯅꯨꯡꯉꯥꯏꯇꯦ ꯍꯥꯏꯕ ꯀꯃꯦꯟ ꯑꯃ ꯎꯏ꯫ ꯌꯥꯝꯅ ꯇꯥꯕꯗ ꯍꯥꯟꯅꯒ ꯃꯥꯟꯅꯗꯕ꯭ꯔꯥ? ꯀꯃꯥꯏꯅ ꯇꯧꯏ? ꯍꯥꯏꯐꯦꯠꯇꯪ ꯍꯥꯏꯕꯤꯔꯛꯑꯣ꯫ ꯑꯕꯦꯝ, ꯉꯥ ꯊꯣꯡꯕ ꯆꯥꯏ ꯉꯁꯤꯗꯤ꯫ ꯍꯦꯔꯥ ꯆꯟꯗ꯭ꯔ ꯃꯈꯥ ꯍꯥꯞꯄꯤꯔꯛꯑꯣꯅ ꯀꯩꯅꯣꯅ ꯍꯥꯏꯕꯤꯔꯛꯏ, ꯗꯦꯕꯅ ꯍꯥꯏꯕꯤꯔꯛꯏ꯫ ꯑꯩꯈꯣꯏ ꯃꯗꯨꯁꯨ ꯇꯞꯅ ꯇꯞꯅ ꯑꯗꯨꯝ ꯄꯥꯏꯈꯠꯆꯔꯛꯀꯦ, ꯍꯣꯏ꯫ ꯄꯥꯏꯈꯠꯆꯔꯛꯀꯦ꯫ ꯍꯧꯖꯤꯛ ꯑꯃ ꯃꯊꯪ ꯃꯊꯪ ꯄꯥꯏꯔꯤ, ꯍꯧꯖꯤꯛ ꯈꯝꯕ ꯊꯣꯏꯕꯤ ꯑꯃꯨꯛ ꯄꯥꯏꯔꯤ꯫ ꯍꯥꯏ, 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 ꯐꯅꯌꯥꯝ ꯑꯗꯨꯝ ꯀꯃꯦꯟ ꯇꯧꯁꯜꯂꯛꯏ꯫ ꯃꯣꯐꯝ ꯈꯨꯄꯨꯜ, ꯊꯥꯒꯠꯆꯔꯤ, ꯂꯥꯏꯚꯇ ꯆꯪꯕ ꯉꯝꯖꯔꯦ, ꯊꯕꯛ ꯆꯤꯟꯕꯒꯤ꯫ Okay, welcome to our live. ꯀꯩꯃꯤ ꯌꯦꯡꯕꯒꯤꯗꯤ ꯌꯦꯡꯗ꯭ꯔꯦ꯫ ꯀꯩꯃꯤ ꯌꯥꯝ ꯅꯨꯡꯉꯥꯏꯕ꯭ꯔꯣ? ꯀꯥꯏꯋꯥꯏꯗ ꯄꯥꯏꯅꯣ? ꯑꯩꯉꯣꯟꯗ ꯊꯣꯛꯇ꯭ꯔꯦ ꯀꯃꯦꯟ꯫ ꯔꯤꯐ꯭ꯔꯦꯁ ꯇꯧ꯫ ꯈꯤꯇꯪ ꯄꯥꯍꯧꯗꯕ ꯈꯔ ꯌꯥꯎꯔꯝꯃꯅꯤ, ꯀꯩꯅꯣ ꯇꯧꯔꯤꯉꯩꯗꯁꯨ꯫ ꯗꯥꯏꯂꯣꯛ ꯇꯧꯔꯤꯉꯩꯗ ꯈꯔ ꯆꯤꯊꯔꯝꯕ ꯌꯥꯎꯔꯝꯒꯗꯕ ꯃꯥꯜꯂꯦꯀꯣ꯫ ꯑꯗꯨꯅꯅꯤ꯫ ꯀꯩꯃꯤ ꯉꯥꯏꯕꯗ ꯌꯥꯝꯅ ꯋꯥꯔꯦꯅ ꯊꯝꯕꯤꯔꯛꯏ ꯆꯤꯇꯃꯅꯤꯅ, ꯆꯤꯟꯇꯥꯃꯅꯤ꯫ ꯀꯩꯃꯤꯁꯦ, ꯍꯣꯏ, ꯋꯥꯔꯁꯨ ꯋꯥꯅ ꯃꯇꯝ ꯈꯔꯗꯤ ꯉꯥꯏꯕꯤꯔꯣ꯫ ꯇꯣꯉꯥꯟ ꯇꯣꯉꯥꯟꯕ ꯋꯥꯔꯤ ꯀꯌꯥ ꯑꯃ ꯑꯩꯈꯣꯏ ꯍꯧꯖꯤꯛ ꯄꯥꯏꯔꯒ ꯂꯩꯔꯦ꯫ ꯑꯗꯣ ꯑꯊꯨꯕ ꯃꯇꯝꯗꯗꯤ ꯑꯃꯨꯛ ꯀꯩꯃꯤꯁꯦ ꯑꯃꯨꯛ ꯄꯨꯔꯒ ꯂꯥꯛꯀꯦ꯫ ꯃꯌꯥꯝꯅ ꯀꯩꯃꯤꯁꯦ ꯌꯥꯝꯅ ꯅꯨꯡꯁꯤꯕꯤꯕꯅꯤꯅ ꯈꯔꯗꯤ ꯋꯥꯔꯝꯃꯅꯤ ꯉꯥꯏꯕꯗ꯫ ꯚꯣꯏꯁꯁꯦ ꯈꯔ ꯅꯨꯡꯉꯥꯏꯇꯦꯅ ꯀꯃꯦꯟꯗ ꯎꯏ꯫ ꯁꯥꯎꯟ ꯇꯞꯄꯤꯔꯥ ꯅꯠꯇ꯭ꯔꯒꯅ ꯄ꯭ꯔꯤꯛ ꯄ꯭ꯔꯤꯛ ꯁꯧꯕꯗꯣ ꯑꯗꯨꯃꯥꯏꯅ ꯇꯧꯕ꯭ꯔꯥ, ꯀꯃꯥꯏꯅ ꯇꯧꯏ? ꯀꯃꯦꯟ ꯄꯥꯕꯤꯈꯤꯗ꯭ꯔꯦꯅ ꯍꯥꯏꯔꯛꯏ ꯆꯥꯎꯕ ꯊꯥꯡꯖꯝꯅ꯫ ꯐꯥꯔꯨꯛ, ꯚꯣꯏꯁ ꯍꯦꯛ ꯇꯥꯕꯒ ꯀꯩꯃꯤꯒꯤ ꯑꯦꯛꯇꯤꯡ ꯃꯤꯠꯇ ꯎꯔꯛꯏ ꯍꯥꯏ꯫ ꯐꯥꯔꯨꯛ ꯌꯥꯝ ꯊꯋꯥꯏ ꯌꯥꯎꯕ ꯚ꯭ꯌꯨꯋꯔꯅꯤ ꯑꯩꯈꯣꯏꯒꯤ꯫ ꯀꯩꯃꯤꯁꯦ ꯏꯆꯥꯅꯨꯄꯤꯅ ꯌꯥꯝꯅ ꯄꯥꯝꯅ ꯀꯩꯃꯤꯒꯤ ꯁꯦꯔꯤꯁꯁꯦ ꯌꯦꯡꯉꯦ ꯍꯥꯏꯕ ꯑꯣꯏꯔꯝꯗꯧ ꯃꯥꯜꯂꯦ꯫ ꯔꯦꯛꯁ ꯐꯤꯗꯥꯡꯃꯌꯨꯝ, ꯊꯥꯒꯠꯆꯔꯤ ꯊꯋꯥꯏ ꯌꯥꯎꯅ ꯌꯦꯡꯕꯤꯕꯒꯤ꯫ ꯑꯉꯥꯡꯅꯁꯨ ꯑꯗꯨꯝ ꯄꯥꯝꯅ ꯌꯦꯡꯕꯤꯌꯦ ꯑꯩꯈꯣꯏꯒꯤ ꯀꯩꯃꯤꯁꯦ꯫ ꯑꯅꯤꯔꯛꯁꯨꯕ ꯀꯃꯦꯟꯁꯨ ꯄꯥꯗ꯭ꯔꯦ꯫ ꯁꯤꯁꯤꯅ ꯑꯍꯨꯝꯁꯨꯕ ꯉꯁꯥꯏꯒꯤ ꯆꯥꯎꯕ ꯊꯥꯡꯖꯝꯒꯤꯗꯣ꯫ ꯋꯥꯔꯧꯕꯤꯅꯨ, ꯀꯃꯦꯟ ꯑꯗꯨꯝ ꯇꯧꯁꯟꯕꯤꯔꯛꯑꯣ꯫ ꯗꯥꯏꯂꯣꯛ ꯅꯨꯡꯂꯣꯛ ꯇꯧꯔꯤꯉꯩꯗ ꯎꯍꯧꯗꯕ ꯑꯗꯨꯝ ꯌꯥꯎꯏ, ꯑꯗꯨꯗꯨꯅ ꯄꯥꯔꯛꯇꯕꯅꯤ꯫ ꯍꯦꯛ ꯎꯕꯒꯗꯤ ꯑꯗꯨꯝ ꯄꯥꯊꯣꯛꯆꯔꯛꯀꯦ꯫ ꯍꯤꯌꯥꯡ ꯑꯊꯧꯕ ꯄꯥꯔꯠ 4 ꯀꯔꯝ ꯀꯥꯟꯗ ꯍꯥꯞꯄꯤꯔꯛꯇꯣꯏꯅꯣ? ꯑꯗꯨꯁꯨ ꯑꯩꯈꯣꯏ ꯇꯞꯅ ꯇꯞꯅ ꯍꯥꯞꯅꯕ ꯉꯁꯤꯁꯦ ꯍꯣꯠꯅꯖꯒꯦ꯫ ꯄ꯭ꯔꯦꯛ ꯄ꯭ꯔꯦꯛ ꯁꯧꯋꯦ ꯍꯥꯏꯌꯦꯕꯀꯣ ꯁꯥꯎꯟꯁꯦ꯫ ꯍꯥꯏꯐꯦꯠꯇꯪ ꯑꯃꯨꯛꯇꯪ ꯁꯦꯝꯖꯔꯛꯀꯦ꯫ ꯁꯥꯎꯟꯁꯦ ꯑꯅꯤꯃꯛꯀꯤ ꯅꯨꯡꯉꯥꯏꯇꯕ꯭ꯔꯥ ꯃꯌꯥꯝ ꯑꯝꯇ ꯍꯥꯏꯕꯤꯔꯛꯑꯣ꯫ ꯑꯩꯒꯤꯁꯦ ꯑꯗꯨꯝ ꯐꯖꯅ ꯇꯥꯕꯤꯕ꯭ꯔꯥ? ꯑꯩ ꯑꯃꯨꯛ ꯉꯥꯡꯉꯛꯀꯦꯀꯣ꯫ ꯑꯩꯅ ꯉꯥꯡꯕꯁꯤꯗ ꯁꯧꯔꯤꯔꯥ ꯀꯔꯝꯕꯅ ꯍꯥꯏꯐꯦꯠꯇꯪ ꯌꯦꯡꯕꯤꯌꯨ꯫ ꯖꯦꯛꯇꯨꯗ ꯈꯤꯇꯪ ꯀꯩꯅꯣ ꯇꯧꯁꯜꯂꯣ꯫ ꯍꯥꯏꯐꯦꯠ ꯁꯦꯝꯖꯔꯛꯀꯦ꯫ ꯌꯥꯔꯕ꯭ꯔꯥ? ꯑꯅꯤꯃꯛ ꯅꯨꯡꯉꯥꯏꯇꯦ꯫ ꯑꯅꯤꯃꯛ ꯅꯨꯡꯉꯥꯏ꯫ ꯈꯝꯕ ꯊꯣꯏꯕꯤ, ꯈꯝꯕ ꯈꯝꯅꯨ ꯃꯈꯥ ꯀꯔꯝꯕ ꯃꯇꯥꯡꯗꯒꯤ ꯊꯥꯔꯛꯇꯣꯏꯅꯣ? ꯑꯩꯈꯣꯏ ꯃꯃꯥꯡꯒꯤꯗ ꯂꯣꯏꯈꯤꯕꯗꯨꯒꯤ ꯑꯗꯨꯝ ꯃꯈꯥ ꯁꯝꯊꯔꯛꯀꯗꯣꯏꯅꯤ, ꯑꯗꯨꯒꯤ ꯋꯥꯔꯤ ꯄꯔꯤꯡ ꯑꯗꯨꯝ ꯁꯝꯊꯖꯔꯛꯀꯦ꯫ ꯈꯝꯅꯨꯅ ꯀꯩꯊꯦꯜꯗ ꯄꯣꯠ ꯆꯩ ꯌꯣꯜꯂꯤꯉꯩꯗ ꯃꯥꯒꯤ ꯑꯋꯥꯕ ꯃꯇꯝ ꯍꯥꯏꯇꯥꯔꯦ, ꯑꯗꯨꯗ ꯊꯣꯏꯕꯤꯒ ꯃꯥꯒꯤ ꯃꯅꯥꯏꯒ ꯂꯥꯛꯑꯒ ꯈꯝꯅꯨꯒ ꯑꯍꯥꯟꯕ ꯊꯦꯡꯅꯕꯒꯤ ꯃꯇꯥꯡ ꯑꯗꯨꯒꯤ ꯇꯥꯡꯀꯛꯇꯒꯤ ꯑꯩꯈꯣꯏ ꯄꯥꯏꯕ ꯍꯧꯖꯔꯦ꯫ ꯑꯗꯨꯝ ꯁꯤꯁꯇꯔꯒꯤ ꯑꯣꯏꯗꯣꯏꯅꯦ꯫ ꯁꯤ ꯁꯣꯅꯝꯗꯒꯤ ꯃꯥꯜꯂꯦ꯫ ꯁꯥꯎꯟ ꯑꯗꯨꯝ ꯌꯥꯏꯗ ꯍꯥꯏꯕꯁꯨ ꯌꯥꯎꯔꯦ꯫ ꯑꯗꯨꯒ ꯑꯩꯉꯣꯟꯗꯒꯤꯅꯤ ꯍꯥꯏꯕꯁꯨ ꯌꯥꯎꯔꯦ꯫ ꯈꯤꯇꯪ ꯀꯟꯅ ꯉꯥꯡꯖꯔꯛꯑꯒꯦ ꯃꯌꯥꯝ꯫ ꯍꯣꯏ, ꯈꯤꯇꯪ ꯁꯧꯕ ꯈꯣꯠꯄ ꯑꯗꯨꯃꯥꯏꯅ ꯑꯣꯏꯔꯝꯕꯁꯨ ꯌꯥꯏꯀꯣ꯫ ꯀꯟ ꯀꯟꯅ ꯉꯥꯡꯉꯛꯑꯒꯦ ꯑꯗꯨꯗꯤ꯫ ꯚꯤꯌꯨꯋꯔ ꯃꯌꯥꯝ ꯆꯥꯛ ꯆꯥꯅꯔꯕꯣꯅꯁꯨ ꯑꯃꯗ ꯍꯪꯗꯣꯏꯁꯤ ꯀꯩꯅꯣ? ꯑꯩꯈꯣꯏ ꯃꯔꯛ ꯃꯔꯛꯇ ꯍꯪꯖꯕꯅꯤ, ꯚꯤꯌꯨꯋꯔ ꯃꯌꯥꯝ ꯀꯔꯤ ꯀꯔꯤ ꯃꯊꯦꯜ ꯆꯥꯕꯤꯔꯛꯀꯦ? ꯊꯝꯕꯤꯔꯝꯃꯨ ꯀꯃꯦꯟꯗ꯫ ꯁꯤꯁꯇꯔ, ꯕ꯭ꯔꯣ, ꯀꯩ ꯃꯊꯦꯜ ꯆꯥꯔꯒꯦ? ꯃꯤꯡꯗꯤ ꯈꯪꯖꯗ꯭ꯔꯦ꯫ ꯀꯩꯃꯤ ꯋꯦꯕ ꯁꯤꯔꯤꯁ ꯌꯥꯝ ꯐꯖꯩ꯫ ꯇꯥ ꯂꯩꯆꯤꯜ ꯍꯥꯏꯅ ꯌꯨꯖꯔꯅꯦꯝ ꯂꯩꯕ ꯑꯃꯅ ꯊꯝꯕꯤꯔꯛꯄꯅꯤ꯫ ꯃꯊꯦꯜꯁꯦ ꯑꯩꯗꯤ ꯉꯁꯤ ꯀꯥꯡꯁꯣꯏ ꯊꯣꯡꯕ ꯆꯥꯔꯛ ꯃꯥꯜꯂꯦ꯫ ꯃꯌꯥꯝ, ꯑꯩ ꯉꯥ ꯊꯣꯡꯕ ꯆꯥꯖꯔꯦ꯫ ꯍꯣꯏ, ꯑꯗꯨꯒ ꯀꯩꯃꯤ ꯁꯦꯔꯤꯌꯦꯜ ꯅꯨꯡꯉꯥꯏ ꯍꯥꯏꯕꯤꯔꯛꯄꯒꯤꯗꯃꯛꯇ ꯊꯥꯒꯠꯆꯔꯤ꯫ ꯀꯥꯎꯕ ꯆꯤꯡꯁꯥꯡ ꯂꯥꯛꯄ, ꯀꯥꯎꯕ ꯆꯤꯡꯁꯥꯡ ꯂꯥꯛꯄ ꯊꯥꯕꯤꯔꯛꯑꯣꯅ, ꯊꯥꯒꯠꯄꯤꯔꯛꯑꯣꯅ ꯊꯝꯃꯛꯏꯀꯣ ꯁꯋꯥꯁ ꯀ꯭ꯔꯤꯁꯟꯅ꯫ ꯀꯥꯎꯕ ꯆꯤꯡꯁꯥꯡ ꯂꯥꯛꯄꯁꯤꯁꯨ ꯃꯇꯝ ꯈꯔꯗꯤ ꯑꯗꯨꯝ ꯉꯥꯏꯃꯤꯟꯅꯔꯁꯤ꯫ ꯑꯩꯈꯣꯏꯗ ꯍꯥꯞꯈꯤꯕ ꯋꯥꯔꯤꯁꯤꯡꯁꯦ ꯂꯣꯏꯈꯤꯗꯕꯕꯨ ꯑꯣꯏꯔꯁꯨ, ꯑꯗꯩꯗꯤ ꯍꯥꯞꯄ ꯍꯧꯔꯤꯕꯕꯨ ꯑꯣꯏꯔꯒꯁꯨꯀꯣ, ꯑꯗꯨꯝ ꯂꯣꯏ ꯐꯥꯎꯕꯗꯤ ꯑꯗꯨꯝ ꯁꯦꯝꯖꯔꯛꯀꯅꯤ꯫ ꯍꯣꯏ, ꯃꯇꯝꯗꯤ ꯈꯔ ꯑꯗꯨꯝ ꯉꯥꯏꯊꯣꯛ ꯉꯥꯏꯁꯤꯟ ꯇꯧꯒꯅꯤ, ꯋꯥꯔꯤꯗꯣ ꯌꯥꯝꯕꯅꯤꯅ꯫ ꯑꯗꯨꯅ ꯍꯥꯞꯈꯤꯕ ꯋꯥꯔꯤꯁꯤꯡꯁꯦ ꯑꯗꯨꯝ ꯂꯣꯏꯗꯤ ꯂꯣꯏꯁꯤꯟꯖꯔꯛꯀꯦ꯫ ꯑꯗꯣ ꯃꯇꯝ ꯈꯔ ꯉꯥꯏꯊꯣꯛ ꯉꯥꯏꯁꯤꯟ ꯇꯧꯕꯩꯗꯃꯛꯇꯁꯨ ꯉꯥꯛꯄꯤꯌꯣ꯫ ꯀꯥꯎꯕ ꯆꯤꯡꯁꯥꯡ ꯂꯥꯛꯄ ꯑꯊꯨꯕ ꯃꯇꯝꯗ ꯃꯌꯥꯝꯗ ꯈꯨꯗꯣꯜ ꯇꯝꯖꯔꯤ꯫ ꯏꯔꯨꯡꯕꯝ ꯃꯅꯤꯀꯨꯃꯥꯔ ꯁꯤꯡ, ꯀꯩꯃꯤ ꯃꯈꯥ ꯀꯔꯝ ꯀꯥꯟꯗ ꯁꯟꯗꯣꯛꯇꯣꯏꯅꯣ ꯍꯥꯏꯅ ꯍꯥꯏ꯫ ꯑꯗꯨꯝ ꯀꯩꯃꯤ ꯃꯌꯥꯝꯅ ꯂꯦꯞꯄ ꯌꯥꯗꯕ ꯑꯗꯨꯒꯨꯝꯂꯕ ꯑꯩꯈꯣꯏꯒꯤ ꯑꯦꯅꯤꯃꯦꯇꯦꯗ ꯋꯦꯕ ꯁꯦꯔꯤꯁ ꯑꯃꯅꯤ꯫ ꯁꯨꯡꯁꯣꯏ ꯁꯣꯏꯗꯅ ꯃꯈꯥ ꯇꯥꯔꯛꯈꯤꯅꯤ꯫ ꯑꯩꯈꯣꯏ ꯔꯥꯏꯇꯔꯅ ꯋꯥꯔꯤ ꯍꯧꯖꯤꯛ ꯀꯟꯅ ꯏꯔꯤ, ꯋꯥꯔꯤ ꯏꯅ ꯏꯅ ꯑꯩꯈꯣꯏ ꯈꯝꯕ ꯊꯣꯏꯕꯤ ꯃꯈꯥ ꯄꯥꯏꯔꯤ꯫ ꯍꯤꯌꯥꯡ ꯑꯊꯧꯕꯁꯨ ꯃꯌꯥꯝꯅ ꯌꯥꯝꯅ ꯄꯥꯝꯅ ꯌꯦꯡꯕ ꯑꯗꯨꯒꯨꯝꯕ ꯋꯥꯔꯤ ꯑꯃ ꯑꯣꯏꯔꯦ꯫ ꯍꯣꯏ, ꯍꯣꯏ꯫ ꯑꯗꯨꯅ ꯈꯇꯪꯗꯤ ꯉꯥꯏꯕꯤꯔꯣ, ꯑꯗꯣ ꯑꯩꯈꯣꯏ ꯑꯊꯨꯕ ꯃꯇꯝꯗ ꯑꯃꯨꯛ ꯄꯨꯔꯒ ꯂꯥꯛꯀꯦ ꯀꯩꯃꯤꯁꯨ꯫ ꯀꯩꯃꯤ ꯉꯥꯏꯖꯔꯤ, ꯀꯩꯃꯤꯗ ꯉꯥꯎꯖꯕ ꯃꯤꯁꯛ ꯑꯃꯅꯤ ꯍꯥꯏꯅ ꯑꯖꯤꯠ ꯃꯅꯥꯎ ꯄꯨꯈ꯭ꯔꯝꯕꯝꯅ ꯍꯥꯏꯕꯤꯔꯛꯏ꯫ ꯊꯥꯒꯠꯆꯔꯤ ꯀꯩꯃꯤꯕꯨ ꯊꯋꯥꯏ ꯌꯥꯎꯅ ꯌꯦꯡꯕꯤꯕꯒꯤ꯫ ꯑꯕꯦꯝꯄꯌꯥꯝꯒ ꯗꯥ ꯔꯣꯖꯦꯁꯀ ꯃꯊꯦꯜ ꯃꯥꯟꯅꯔꯦꯅ ꯊꯝꯕꯤꯔꯛꯑꯦ꯫ ꯀꯦꯕꯜ ꯋꯥꯌꯔꯒꯤ ꯃꯥꯜꯂꯦ ꯍꯥꯏ꯫ ꯑꯩꯈꯣꯏ ꯁꯥꯎꯟꯁꯦ ꯈꯤꯇꯪ ꯃꯔꯛ ꯃꯔꯛꯇ ꯅꯨꯡꯉꯥꯏꯇꯕ ꯑꯗꯨꯝ ꯌꯥꯎꯕꯅꯦ꯫ ꯍꯦꯛ ꯅꯨꯡꯉꯥꯏꯇ꯭ꯔꯒꯗꯤ ꯃꯌꯥꯝꯅ ꯑꯗꯨꯝ ꯍꯥꯏꯕꯤꯔꯛꯑꯣ, ꯑꯩꯈꯣꯏ ꯁꯦꯝꯖꯒꯦ꯫ ꯈꯝꯕ ꯊꯣꯏꯕꯤ ꯉꯥꯏꯖꯔꯤꯑꯅ ꯑꯕꯦꯝꯅ ꯊꯝꯕꯤꯔꯛꯏ꯫ ꯑꯕꯦꯝ, ꯉꯥꯏꯕꯤꯔꯝꯃꯣ, ꯑꯊꯨꯕ ꯃꯇꯝꯗ ꯄꯨꯖꯔꯛꯀꯦ꯫ ꯑꯩꯈꯣꯏ ꯍꯧꯖꯤꯛ ꯀꯟꯅ ꯁꯦꯝꯖꯔꯤ꯫ ꯇꯞꯁꯤꯔ ꯔꯦꯍꯃꯟ, ꯀꯩꯃꯤꯁꯨ ꯂꯥꯛꯀꯅꯤ ꯃꯌꯥꯝ, ꯃꯇꯝ ꯈꯤꯇꯪ ꯉꯥꯏꯃꯤꯟꯅꯁꯤ꯫ ꯍꯧꯖꯤꯛ ꯑꯗꯨ ꯉꯥꯏꯅ ꯉꯥꯏꯅ ꯈꯝꯕ ꯊꯣꯏꯕꯤ ꯃꯈꯥ ꯑꯃꯨꯛ ꯌꯦꯡꯃꯤꯟꯅꯁꯤ, ꯍꯤꯌꯥꯡ ꯑꯊꯧꯕꯁꯨ ꯌꯦꯡꯃꯤꯟꯅꯁꯤ꯫ ꯌꯨꯇ꯭ꯌꯨꯕꯅ ꯃꯌꯨꯡ ꯑꯣꯏꯔꯒ ꯌꯨꯇ꯭ꯌꯨꯕꯔꯅ ꯃꯐꯦꯜ ꯑꯣꯏꯕ ꯑꯦꯞ, ꯚ꯭ꯌꯨꯋꯔꯅ ꯆꯔꯩ ꯐꯤꯕꯥꯜ ꯆꯟꯕ ꯑꯦꯞ, ꯂꯥꯏꯞꯅ ꯃꯤꯡꯁꯦꯜ ꯑꯣꯏꯕ ꯑꯦꯞ, ꯎꯄꯨ ꯐꯣꯛ ꯇꯤꯚꯤꯅ ꯌꯨꯝꯐꯝ ꯑꯣꯏꯕ ꯑꯦꯞ, ꯅꯨꯡꯁꯤ ꯏꯆꯦꯅ ꯂꯩꯇꯦꯡꯂꯤꯕ ꯄꯨꯄꯨ ꯐꯣꯛ ꯇꯤꯚꯤꯅꯤ꯫ ꯃꯀꯛ ꯃꯌꯨꯡ ꯐꯥꯔꯨꯛꯀꯤ ꯂꯥꯏꯞ ꯈꯨꯗꯤꯡꯒꯤ ꯁꯥꯍꯤꯇ꯭ꯌ ꯑꯃꯃꯝ ꯌꯥꯎꯔꯒ ꯀꯃꯦꯟ ꯐꯖꯕ ꯑꯃꯃꯝꯗꯤ ꯑꯗꯨꯝ ꯊꯝꯕꯤꯔꯛꯑꯦ꯫ ꯉꯁꯤꯒꯤꯁꯨ ꯁꯤꯒꯤ ꯀꯃꯦꯟꯁꯤꯅ ꯑꯣꯏꯈ꯭ꯔꯦ꯫ ꯂꯤꯇꯔꯦꯆꯔ ꯈꯔ ꯄꯥꯝꯕ ꯃꯥꯜꯂꯦ꯫ ꯃꯥꯜꯂꯦ, ꯍꯣꯏ꯫ ꯊꯋꯥꯏ ꯌꯥꯎꯅ ꯌꯦꯡꯕꯤꯕꯒꯤ ꯊꯥꯒꯠꯆꯔꯤ꯫ ꯀꯃꯦꯟ ꯄꯥꯗ꯭ꯔꯗꯤ ꯁꯕꯁꯀ꯭ꯔꯥꯏꯕ ꯇꯧꯔꯣꯏ꯫ ꯑꯦꯅꯤ ꯀ꯭ꯔꯤꯌꯦꯁꯟ, ꯁꯕꯁꯀ꯭ꯔꯥꯏꯕ ꯇꯧꯕ ꯇꯧꯗꯕꯗꯨꯗꯤ ꯑꯩꯈꯣꯏꯅ ꯐꯣꯔꯁ ꯇꯧꯕ ꯉꯝꯗ꯭ꯔꯦ, ꯑꯗꯣꯝꯒꯤ ꯑꯄꯥꯝꯕ ꯑꯣꯏꯔꯦ꯫ ꯑꯗꯨꯕꯨ ꯀꯃꯦꯟꯁꯤꯗꯤ ꯍꯦꯛ ꯎꯕꯒ ꯑꯗꯨꯝ ꯄꯥꯊꯣꯛꯆꯕꯅꯦ꯫ ꯎꯗꯕ ꯃꯌꯥꯝ ꯌꯥꯝꯕꯒꯤ ꯀꯥꯟꯈꯤꯕ, ꯄꯥꯍꯧꯗꯕ ꯑꯗꯨꯃꯥꯏꯅ ꯌꯥꯎꯔꯝꯕꯁꯨ ꯌꯥꯏ, ꯋꯥꯔꯧꯕꯤꯔꯣꯏ꯫ ꯁꯕꯁꯀ꯭ꯔꯥꯏꯕ ꯇꯧꯕ ꯇꯧꯗꯕꯗꯨꯗꯤ ꯑꯗꯣꯝꯒꯤ ꯃꯣꯠꯀꯤ ꯃꯈꯥ ꯄꯣꯜꯂꯦ꯫ ꯑꯖꯤꯠ ꯅꯅꯥꯎ ꯄꯨꯈ꯭ꯔꯝꯕꯝ, ꯑꯩꯁꯨ ꯅꯝꯕꯣꯜ ꯑꯋꯥꯡꯗꯒꯤꯅꯤ, ꯅꯣꯡꯃ ꯀꯣꯏꯊꯣꯔꯛꯄ ꯌꯥꯒꯗ꯭ꯔꯣ? ꯌꯥꯏ, ꯑꯗꯨꯝ ꯀꯣꯏꯊꯣꯛꯄꯤꯔꯛꯄ ꯌꯥꯏ꯫ ꯍꯣꯏ꯫ ꯏꯟꯇꯔꯦꯛ ꯇꯧꯕꯒꯤ ꯑꯩꯈꯣꯏ ꯇꯥꯟꯖꯥꯗꯨ ꯂꯧꯖꯒꯦ꯫ ꯀꯩꯃꯤ ꯃꯈꯥ ꯂꯥꯛꯑꯔꯣꯏꯗ꯭ꯔꯥ? ꯑꯩꯗꯤ ꯀꯩꯃꯤ ꯌꯥꯝꯅ ꯉꯥꯎꯖꯕ ꯅꯨꯄꯥꯅꯦ꯫ ꯀꯩꯃꯤ ꯉꯥꯛꯇ꯫ ꯀꯃꯦꯟꯁꯦ ꯂꯥꯏꯞ ꯈꯨꯗꯤꯡꯒꯤ ꯀꯩꯃꯤꯒꯤ ꯀꯃꯦꯟꯁꯤꯅ ꯈꯔ ꯍꯦꯟꯅ ꯑꯗꯨꯝ ꯂꯥꯛꯄꯗꯧꯅ ꯇꯧꯏꯀꯣ꯫ ꯀꯩꯃꯤꯅ ꯑꯅꯝꯕꯅꯤ ꯃꯌꯥꯝꯅ ꯍꯥꯏꯕꯤꯔꯛꯏꯁꯦ꯫ ꯈꯤꯇꯪ ꯉꯥꯏꯃꯤꯟꯅꯔꯁꯦ, ꯑꯗꯨꯒ ꯀꯩꯃꯤꯁꯦ ꯃꯊꯪ ꯊꯥꯒꯨꯝꯕꯗ ꯑꯗꯨꯃꯛꯇꯤ ꯉꯝꯗꯧ ꯃꯥꯜꯂꯦ꯫ ꯈꯤꯇꯪ ꯊꯥ ꯑꯃꯅꯤꯁꯤꯒꯤ ꯃꯅꯨꯡꯗ ꯑꯃꯨꯛ ꯄꯨꯖꯔꯛꯀꯦ꯫ ꯆꯦ, ꯃꯔꯛ ꯃꯔꯛꯇ ꯗꯥꯏꯂꯣꯛ ꯑꯃꯨꯛ ꯇꯧꯁꯦ꯫ ꯌꯥꯏꯌꯦ, ꯑꯕꯦꯝ꯫ ꯇꯧꯁꯦ, ꯇꯧꯁꯦ꯫ ꯗꯥꯏꯂꯣꯛ ꯇꯧꯁꯦ꯫ ꯗꯥ ꯔꯣꯖꯦꯁꯇꯒꯤ ꯑꯣꯏꯅ ꯈꯔ ꯑꯗꯨꯝ ꯇꯥꯁꯤ ꯉꯁꯤꯗꯤꯀꯣ꯫ ꯈꯝꯕ ꯊꯣꯏꯕꯤꯗꯤ ꯀꯌꯥꯝ ꯀꯨꯏꯗꯣꯏꯅꯣ, ꯕ꯭ꯔꯣ, ꯁꯤꯁ? ꯆꯤꯟꯇꯥꯃꯅꯤ, ꯀꯩꯁꯨ ꯌꯥꯝꯅ ꯀꯨꯏꯔꯣꯏ꯫ ꯑꯩꯈꯣꯏ ꯍꯧꯖꯤꯛ ꯁꯦꯝꯖꯤꯟꯕ ꯍꯧꯔꯦ꯫ ꯑꯗꯣ ꯃꯇꯝꯕꯨꯗꯤ ꯍꯣꯏ, ꯑꯗꯨꯝ ꯑꯦꯅꯤꯃꯦꯁꯟ ꯑꯣꯏꯕꯅꯤꯅ ꯈꯤꯇꯪꯗꯤ ꯂꯧꯅꯤꯀꯣ꯫ 2 ꯗꯦꯖ, 3 ꯗꯦꯖ ꯁꯨꯃꯥꯏꯅ ꯂꯩꯔꯀꯥꯟꯗ ꯑꯗꯨꯝ ꯍꯥꯞꯆꯔꯛꯀꯦ꯫ ꯀꯩꯃꯤꯒꯤ ꯗꯥꯏꯂꯣꯛ ꯃꯇꯦꯛ ꯑꯃꯃꯨꯛ ꯍꯥꯞꯆꯤꯟꯖꯔꯛꯀꯦ, ꯃꯌꯥꯝ ꯌꯦꯡꯃꯤꯟꯅꯁꯤ꯫ ꯐꯝꯃꯤꯟꯅꯁꯤ꯫ ꯄꯥꯟꯊꯣꯏꯕ, ꯅꯪꯒꯤ ꯏꯄꯟ ꯀꯩꯃꯤ ꯀꯔꯤꯁꯨ ꯇꯧꯗ꯭ꯔꯦ꯫ ꯍꯧꯖꯤꯛꯇꯤ ꯅꯪꯒꯤ ꯅꯃꯥꯡꯗ ꯑꯩ ꯂꯦꯞꯂꯔꯦ꯫ ꯄꯥꯟꯊꯣꯏꯕꯒ ꯋꯥꯔꯤ ꯁꯥꯟꯅꯕꯒꯤ ꯃꯇꯥꯡꯅꯤ꯫ ꯄꯥꯟꯊꯣꯏꯕꯅ ꯑꯃꯨꯛ, "ꯇꯥꯆꯧ, ꯏꯄꯟ ꯀꯩꯃꯤ, ꯅꯪ ꯑꯩꯈꯣꯏ ꯇꯥꯆꯧ ꯊꯦꯡꯅꯔꯛꯇꯕ꯭ꯔꯥ?" ꯀꯩꯃꯤꯅ ꯍꯪꯉꯤ꯫ ꯄꯥꯟꯊꯣꯏꯕ, ꯅꯪꯅ ꯍꯥꯏꯔꯤꯕꯗꯨ ꯀꯅꯥꯅꯣ? ꯑꯩꯈꯣꯏ ꯇꯥꯆꯧ ꯏꯁꯤꯡ ꯆꯥꯎꯕꯅꯤ, ꯏꯄꯟ ꯀꯩꯃꯤ꯫ ꯍꯥ? ꯀꯔꯤ ꯍꯥꯏꯕ? ꯏꯁꯤꯡ ꯆꯥꯎꯕ ꯍꯥꯏꯕ? ꯃꯥꯅꯤ, ꯏꯄꯟ ꯀꯩꯃꯤ꯫ ꯑꯩꯈꯣꯏ ꯇꯥꯆꯧ ꯏꯁꯤꯡ ꯆꯥꯎꯕꯅꯤ ꯑꯩꯅ ꯍꯥꯏꯔꯤꯁꯦ꯫ ꯄꯥꯟꯊꯣꯏꯕ, ꯅꯪꯅ ꯍꯥꯏꯔꯤꯕ ꯑꯗꯨꯕꯨ ꯑꯆꯨꯝꯕꯔꯥ? ꯑꯩꯒꯤ ꯏꯆꯥ ꯏꯁꯤꯡ ꯆꯥꯎꯕ ꯀꯗꯥꯏꯗ ꯂꯩ, ꯄꯥꯟꯊꯣꯏꯕ? ꯏꯁꯤꯡ ꯆꯥꯎꯕꯁꯦ ꯂꯩ ꯍꯥꯏꯕ ꯀꯩꯃꯤꯅ ꯈꯪꯗ꯭ꯔꯤꯉꯩꯒꯤ ꯄꯥꯈꯪ ꯐꯥꯔꯀꯥꯟꯗ ꯍꯥꯏꯇꯥꯔꯦ, ꯃꯥꯒ ꯊꯦꯡꯅꯗ꯭ꯔꯤꯉꯩ ꯃꯃꯥꯡꯗ, ꯏꯁꯤꯡ ꯆꯥꯎꯕꯅ, ꯄꯥꯟꯊꯣꯏꯕꯅ ꯏꯁꯤꯡ ꯆꯥꯎꯕꯒꯤ ꯃꯔꯝꯗ ꯍꯥꯏꯔꯛꯄ ꯃꯇꯝꯗ ꯀꯩꯃꯤꯅ ꯍꯔꯥꯎꯕ ꯑꯣꯏ, ꯉꯛꯄ ꯑꯣꯏ, ꯃꯉꯣꯟꯗ ꯀꯩꯅꯣ ꯍꯪꯕꯒꯤ, ꯏꯟꯀ꯭ꯋꯥꯌꯔ ꯇꯧꯕꯒꯤ ꯑꯗꯨꯝꯕ ꯃꯇꯥꯡꯅꯤ꯫ ꯀꯩꯃꯤꯅ ꯑꯍꯥꯟꯕ ꯁꯤꯕꯒꯤ ꯌꯥꯝ ꯄꯨꯛꯅꯤꯡ ꯅꯨꯡꯁꯤꯕ ꯁꯤꯟꯗꯣ ꯌꯦꯡꯖꯅꯤꯡꯕꯅꯦ, ꯑꯗꯨꯕꯨ ꯌꯨꯇ꯭ꯌꯨꯕꯇ ꯌꯦꯡꯕꯗ ꯑꯅꯧꯕ ꯁꯤꯖꯟ ꯉꯥꯛꯇ ꯂꯥꯛꯑꯦ, ꯀꯃꯥꯏꯅ ꯇꯧꯕꯅꯣ? ꯑꯩꯈꯣꯏꯒꯤꯁꯦ ꯀꯛꯈꯤꯕ ꯁꯤꯖꯟ ꯈꯔ ꯌꯥꯎꯋꯦꯀꯣ꯫ ꯃ꯭ꯌꯨꯖꯤꯛꯀꯤ, ꯀꯣꯁꯇ꯭ꯌꯨꯝꯒꯤ, ꯀꯩꯒꯤ ꯑꯗꯨꯃꯥꯏꯅ ꯈꯔ ꯌꯦꯠꯅꯔꯀꯥꯟꯗ, ꯌꯨꯇ꯭ꯌꯨꯕꯇ ꯍꯥꯞꯄ ꯌꯥꯗꯕꯗꯒꯤ ꯀꯛꯊꯠꯄ ꯌꯥꯎꯈꯤ꯫ ꯑꯗꯣ ꯑꯩꯈꯣꯏ ꯑꯊꯨꯕ ꯃꯇꯝꯗ ꯁꯦꯝꯗꯣꯛ ꯁꯦꯝꯖꯤꯟ ꯇꯧꯔꯒ ꯔꯤꯑꯞꯂꯣꯗ ꯇꯧꯖꯔꯛꯀꯦ, ꯉꯥꯏꯕꯤꯔꯝꯃꯨ꯫ ꯀꯥꯏ ꯌꯧꯈ꯭ꯔꯦ ꯈꯪꯗ꯭ꯔꯦ꯫ Thank you, ꯑꯕꯦꯝ꯫ ꯇꯥ ꯂꯩꯆꯤꯜ, ꯕ꯭ꯔꯣꯒꯤ ꯇꯦꯂꯦꯟ ꯌꯥꯝ ꯐꯖꯩ, ꯑꯃꯤꯠ꯫ Thank you. ꯀꯩꯃꯤꯗ ꯉꯥꯎꯕ ꯉꯥꯎꯗꯕ ꯄꯥꯝꯃꯟꯗꯅ ꯏꯆꯥ ꯐꯥꯎꯕ ꯄꯥꯟꯊꯣꯏꯕ ꯀꯧꯖꯔꯤꯕꯅꯤ꯫ ꯃꯈꯥꯗꯤ ꯑꯗꯨꯝ ꯌꯦꯡꯅꯤꯡꯉꯤ꯫ ꯃꯃꯥꯡꯗ ꯏꯆꯥꯒꯤ ꯃꯤꯡ ꯄꯥꯟꯊꯣꯏꯕ ꯊꯣꯜꯂꯦ ꯍꯥꯏꯈꯤꯕ ꯑꯩꯈꯣꯏꯒꯤ ꯆꯥꯎꯕ ꯊꯥꯡꯖꯝ ꯁꯕꯁꯀ꯭ꯔꯥꯏꯕꯔꯗꯣ ꯌꯨꯖꯔꯅꯦꯝ ꯂꯩꯕꯗꯣ꯫ ꯑꯣꯏꯔꯝꯗꯧ ꯃꯥꯜꯂꯦ꯫ ꯃꯥꯅꯦ, ꯃꯥꯅꯦ꯫ ꯌꯥꯝꯅ ꯊꯥꯒꯠꯆꯔꯤ꯫ ꯑꯗꯨꯃꯥꯏꯅ ꯑꯩꯈꯣꯏꯒꯤ ꯁꯨꯃꯥꯏꯅ ꯈꯤꯇꯪ ꯂꯥꯏꯐꯇ ꯑꯩꯈꯣꯏ ꯀꯩꯅꯣ ꯋꯥꯔꯤꯁꯤꯅ ꯏꯟꯐ꯭ꯂꯨꯌꯦꯟꯁ ꯇꯧꯕ ꯉꯝꯃꯤꯕꯁꯦ ꯑꯩꯈꯣꯏꯒꯤ ꯆꯦꯅꯦꯜꯒꯤ ꯃꯥꯏ ꯄꯥꯛꯄ ꯑꯃꯅꯦꯅ ꯊꯝꯖꯒꯦ꯫ ꯍꯣꯏ꯫ ꯅꯠꯇꯕ ꯑꯃ ꯄꯥꯊꯣꯛꯑꯣ ꯃꯊꯪ꯫ ꯍꯣꯏ, ꯑꯖꯤꯠ ꯅꯅꯥꯎ ꯄꯨꯈ꯭ꯔꯝꯕꯝ, ꯑꯩ ꯁꯤ ꯅꯝꯕꯣꯜꯗ ꯑꯣꯐꯤꯁ ꯑꯣꯏꯕꯅꯤꯅ ꯊꯦꯡꯅꯔꯝꯕ ꯌꯥꯏ꯫ ꯌꯥꯝ ꯍꯩꯌꯦ ꯗꯥ ꯑꯔꯖꯤꯠꯁꯦ ꯍꯥꯏꯈ꯭ꯔꯦꯀꯣ꯫ ꯂꯥꯛꯈꯤꯅꯤ ꯀꯩꯃꯤ, ꯑꯗꯨꯒ ꯃꯌꯥꯝꯅ ꯁꯛ ꯈꯪꯈꯤꯕꯁꯦ ꯀꯩꯃꯤꯅꯅꯤ, ꯚ꯭ꯌꯨꯋꯔꯅ ꯂꯥꯛ ꯌꯧꯈꯤꯕꯁꯦ ꯀꯩꯃꯤꯅ ꯄꯨꯈꯠꯂꯝꯕꯅꯤ, ꯀꯩꯃꯤ ꯂꯣꯏꯍꯟꯅꯤꯡꯗꯦ꯫ ꯑꯗꯨꯕꯨ ꯈꯪꯗꯦ, ꯄꯣꯛꯂꯗꯤ ꯁꯤꯕ ꯅꯥꯏ, ꯑꯗꯨꯝꯅ ꯂꯣꯏꯈꯤꯒꯗ꯭ꯔꯥ? ꯃꯀꯛ ꯃꯌꯨꯝ ꯐꯨꯔꯨꯞꯅ ꯊꯝꯃꯛꯄꯅꯦ ꯁꯤꯁꯨ꯫ ꯂꯣꯏꯕꯗꯤ ꯅꯥꯏꯒꯗꯕ ꯃꯥꯟꯗꯦ꯫ ꯐꯥꯔꯨꯛꯁꯦ ꯔꯥꯏꯇꯔ ꯑꯣꯏꯒꯗꯕ ꯃꯤ ꯑꯣꯏꯕꯖꯥꯠꯅꯤ꯫ ꯃꯥꯅꯦ꯫ ꯁꯥꯍꯤꯇ꯭ꯌ ꯌꯥꯎꯅ ꯑꯗꯨꯝ ꯏꯕ ꯑꯗꯨꯃꯥꯏꯅ ꯑꯣꯏ꯫ ꯕ꯭ꯔꯣꯒꯤ ꯇꯦꯂꯦꯟ ꯌꯥꯝ ꯐꯖꯩꯌꯦ, ꯏꯃꯥꯖꯤꯟ ꯇꯥ ꯂꯩꯆꯤꯜꯅ ꯊꯝꯃꯛꯄꯅꯤꯀꯣ꯫ Thank you. ꯁꯦ ꯄꯥꯊꯣꯛꯈ꯭ꯔ ꯃꯥꯜꯂꯦ꯫ ꯁꯤꯁꯇꯔ ꯕ꯭ꯔꯗꯔ ꯈꯝꯕ ꯊꯣꯏꯕꯤ ꯍꯌꯦꯡ ꯊꯥꯕ ꯌꯥꯒꯗ꯭ꯔꯣ? ꯌꯥꯝ ꯄꯥꯝꯃꯦ ꯑꯩꯗꯤ, ꯀ꯭ꯌꯨꯠ ꯆꯧꯅ ꯍꯥꯏꯕꯤꯔꯛꯏꯁꯦ꯫ ꯍꯌꯦꯡꯃꯛꯇꯤ ꯈꯤꯇꯪ ꯈꯨꯌꯧꯅꯅꯤ, ꯑꯗꯣ ꯌꯥꯝꯅ ꯊꯨꯅ ꯑꯊꯨꯕ ꯃꯇꯝꯗꯗꯤ ꯃꯌꯥꯝ ꯃꯐꯝꯗ ꯑꯩꯈꯣꯏ ꯌꯦꯡꯕ ꯐꯪꯍꯜꯂꯒꯅꯤ꯫ ꯍꯣꯏ꯫ ꯄꯨꯄꯨ ꯐꯣꯛ ꯇꯤꯚꯤꯕꯨ ꯊꯋꯥꯏ ꯍꯥꯞꯄꯤꯔꯤꯕ ꯁ꯭ꯇꯥꯐꯁꯤꯡꯕꯨ ꯃꯄꯥꯟ ꯅꯥꯏꯗꯅ ꯊꯥꯒꯠꯆꯔꯤ꯫ ꯂꯣꯡ ꯂꯥꯏꯐ ꯄꯨꯄꯨ ꯇꯤꯚꯤ ꯍꯥꯏꯅ ꯊꯣꯛꯆꯣꯝ 2000 ꯊꯥꯕꯤꯔꯛꯏ꯫ Thank you. ꯄꯨꯄꯨ ꯇꯤꯝꯒꯤ ꯃꯥꯏꯀꯩꯗꯒꯤ ꯊꯥꯒꯠꯆꯔꯤ꯫ ꯑꯗꯨꯃꯛ ꯁꯞꯄꯣꯔꯠ ꯇꯧꯕꯤꯌꯨ꯫ ꯗꯥ ꯔꯣꯖꯦꯁ ꯍꯅꯨꯕꯒꯤ ꯈꯣꯟꯖꯦꯜꯁꯨ ꯁꯥꯕꯤꯔꯝꯃꯣ꯫ ꯑꯣ, ꯑꯩ ꯑꯗꯨꯁꯨ ꯑꯗꯨꯅꯦ, ꯑꯗꯨ ꯁꯥꯍꯟꯁꯤ꯫ ꯅꯥꯎꯕꯤ ꯕꯨꯖꯝ ꯇꯔꯥꯝꯅ ꯑꯣꯛꯆꯔꯤ꯫ ꯑꯩꯒꯤ ꯑꯝꯇ ꯄꯥꯕꯤꯗꯦ꯫ ꯀ꯭ꯌꯨꯠ ꯆꯧ ꯉꯁꯥꯏ ꯄꯥꯊꯣꯛꯈ꯭ꯔꯦꯀꯣ꯫ ꯌꯥꯝ ꯅꯨꯡꯉꯥꯏꯇꯦꯅꯁꯨ ꯊꯝꯕꯤꯔꯛꯏ꯫ ꯑꯗꯣ ꯎꯕꯒ ꯁꯠ ꯁꯠ ꯑꯗꯨꯝ ꯄꯥꯖꯔꯛꯀꯦ꯫ ꯑꯗꯨꯝ ꯍꯟꯖꯟ ꯍꯟꯖꯟ ꯑꯗꯨꯝ ꯀꯃꯦꯟ ꯇꯧꯁꯟꯕꯤꯔꯛꯑꯣ꯫ ꯑꯩꯒꯤ ꯀꯃꯦꯟꯁꯦ ꯑꯗꯨꯝ ꯅꯥꯟꯊꯣꯛꯈꯤ꯫ ꯍꯥꯏꯅꯤꯡꯕ ꯋꯥ ꯏꯔꯒ ꯀꯃꯦꯟ ꯄꯤꯕꯅꯦ, ꯑꯗꯨꯕꯨ ꯄꯥꯔꯛꯇ꯭ꯔꯦꯅ꯫ ꯃꯣꯏꯁ꯭ꯔꯝ ꯀꯝꯐꯣꯔꯇꯔꯅ ꯊꯝꯃꯛꯎ꯫ ꯃꯃꯥꯡꯗꯗꯤ ꯁꯣꯝꯒꯤ ꯀꯩꯅꯣ ꯀꯃꯦꯟꯁꯦ ꯑꯩꯈꯣꯏ ꯑꯗꯨꯝ ꯄꯥꯗꯤ ꯄꯥꯊꯣꯛꯈꯤꯕꯅꯦ꯫ ꯉꯁꯤꯁꯨ ꯍꯥꯏꯅꯤꯡꯕ ꯋꯥꯗꯨꯗꯅ ꯄꯥꯍꯧꯗ꯭ꯔ ꯃꯥꯜꯂꯦ, ꯄꯥꯔꯛꯇꯦꯅ ꯐꯣꯡꯗꯣꯛꯄ ꯀꯃꯦꯟꯁꯤꯗ ꯎꯔꯦ꯫ ꯑꯗꯣ ꯑꯃꯨꯛꯀꯁꯨ ꯍꯟꯅ ꯊꯥꯕꯤꯔꯛꯑꯣ, ꯋꯥꯔꯧꯕꯤꯕ ꯌꯥꯗꯦ꯫ ꯑꯍꯟꯖꯥꯎ ꯅꯥꯎꯔꯦꯝ ꯁꯤꯡꯅ ꯍꯥꯏꯕꯤꯔꯛꯏ, "ꯄꯨꯄꯨ ꯐꯣꯛ ꯇꯤꯚꯤꯅ ꯄꯨꯊꯣꯛꯄ ꯈꯨꯗꯤꯡꯃꯛ ꯄꯨꯛꯅꯤꯡ ꯂꯧꯁꯤꯡ ꯑꯣꯏꯖꯩꯌꯦꯅ" ꯊꯝꯕꯤꯔꯛꯏ꯫ ꯊꯥꯒꯠꯆꯔꯤ꯫ ꯑꯩꯈꯣꯏꯒꯤ ꯆꯦꯅꯦꯜꯁꯤꯅ ꯃꯌꯥꯝꯗ ꯈꯤꯇꯪ ꯀꯥꯟꯅꯕ ꯐꯪꯍꯜꯂꯤꯕ, ꯃꯦꯁꯦꯖ ꯐꯪꯍꯜꯂꯤꯕ ꯑꯁꯤ, ꯁꯨꯝꯕ ꯐꯤꯗꯕꯦꯛꯁꯦ ꯇꯥꯕꯗ ꯑꯩꯈꯣꯏꯗ ꯌꯥꯝꯅ ꯄꯨꯛꯅꯤꯡ ꯊꯧꯒꯠꯂꯤ꯫ ꯊꯥꯒꯠꯆꯩ꯫ ꯑꯩꯈꯣꯏꯒꯤ ꯀ꯭ꯔꯤꯌꯦꯇꯔꯅ ꯌꯥꯝ ꯀꯟꯅ ꯍꯣꯠꯅꯔꯤ꯫ ꯂꯦꯞꯄ ꯂꯩꯇꯅ ꯑꯗꯨꯝ ꯊꯥꯒꯠꯂꯛꯈꯤꯒꯅꯤ꯫ ꯀꯩꯃꯤ ꯃꯈꯥ ꯂꯥꯛꯑꯔꯣꯏꯗ꯭ꯔꯣ, ꯆꯦ ꯁꯣꯅꯝ? ꯀꯩꯃꯤ ꯃꯈꯥꯁꯦ ꯃꯇꯝ ꯈꯤꯇꯪ ꯉꯥꯏꯃꯤꯟꯅꯁꯦ, ꯑꯗꯨꯒ ꯑꯩꯈꯣꯏ ꯑꯃꯨꯛ ꯈꯨꯗꯣꯜ ꯇꯝꯖꯒꯦ꯫ ꯅꯣꯡꯃꯗꯤ ꯀꯩꯃꯤꯁꯦ ꯂꯣꯏꯈꯤꯅꯤ ꯈꯟꯕꯗ ꯊꯋꯥꯏꯗꯤ ꯋꯥꯗꯕ ꯅꯠꯇꯦ꯫ ꯏꯆꯤꯟ ꯏꯅꯥꯎ ꯄꯨꯈ꯭ꯔꯝꯕꯝꯅ ꯊꯝꯕꯤꯔꯛꯄꯅꯤ꯫ ꯀꯩꯃꯤꯁꯦ ꯂꯣꯏꯌꯨ ꯌꯥꯗ꯭ꯔꯦ꯫ ꯀꯩꯃꯤꯁꯦ ꯄꯥꯛ ꯂꯣꯏꯌꯨ ꯌꯥꯗꯧꯁꯨ ꯃꯥꯟꯗꯦ꯫ ꯑꯗꯨꯝ ꯃꯌꯥꯝꯒꯤ, ꯑꯩꯈꯣꯏꯒꯤ ꯚ꯭ꯌꯨꯋꯔ ꯃꯌꯥꯝ, ꯁꯕꯁꯀ꯭ꯔꯥꯏꯕꯔ ꯃꯌꯥꯝꯒꯤ ꯑꯄꯥꯝꯕꯒꯤ ꯃꯇꯨꯡ ꯏꯟꯅ ꯑꯩꯈꯣꯏꯅ ꯔꯥꯏꯇꯔꯅꯁꯨ ꯃꯗꯨ ꯂꯦꯞꯀꯗꯧꯔꯤꯕꯅꯤ꯫ ꯑꯗꯨꯒ ꯑꯗꯨꯝ ꯃꯈꯥ ꯆꯠꯊꯔꯛꯈꯤꯅꯤ ꯃꯌꯥꯝ, ꯀꯩꯃꯤ ꯊꯨꯅ ꯂꯣꯏꯁꯤꯜꯂꯣꯏ꯫ ꯂꯥꯏ ꯈꯨꯠꯁꯥꯡꯕꯤꯗꯤ ꯊꯥꯔꯔꯣꯏꯗ꯭ꯔꯥ? ꯈꯦꯇ꯭ꯔꯤꯆꯧꯅ ꯊꯝꯕꯤꯔꯛꯄꯅꯤ꯫ ꯂꯥꯏ ꯈꯨꯠꯁꯥꯡꯕꯤꯁꯨ ꯍꯧꯖꯤꯛꯀꯤ ꯑꯣꯏꯅꯗꯤ ꯌꯥꯝ ꯑꯊꯨꯕꯗꯗꯤ ꯊꯥꯒꯗꯕ ꯃꯥꯟꯗꯦ꯫ ꯑꯗꯨꯕꯨ ꯃꯥꯒꯤꯁꯨ ꯃꯇꯝ ꯈꯔꯗꯤ ꯑꯗꯨꯝ ꯉꯥꯏꯃꯤꯟꯅꯁꯤ꯫ ꯋꯥꯔꯤ ꯄꯔꯤꯡꯒꯤ ꯑꯣꯏꯅꯗꯤ ꯑꯗꯨꯝ ꯂꯣꯏꯔꯕꯒꯨꯝꯕꯅꯦꯕꯀꯣ꯫ ꯑꯗꯣ ꯍꯥꯞꯇꯣꯛ ꯍꯥꯞꯆꯤꯟ ꯇꯧꯔꯒ ꯃꯌꯥꯝꯒꯤ ꯑꯄꯥꯝꯕꯒꯤ ꯃꯇꯨꯡ ꯏꯟꯅ ꯉꯥꯏꯃꯤꯟꯅꯁꯤ꯫ ꯑꯗꯣ ꯀꯩꯃꯤꯁꯦ ꯃꯌꯥꯝ, ꯍꯥꯟꯅ ꯑꯩꯈꯣꯏꯒꯤ ꯆꯍꯤ ꯑꯃꯒꯤ ꯃꯃꯥꯡꯗ ꯂꯩꯔꯝꯕ ꯑꯩꯈꯣꯏꯒꯤ ꯚꯥꯕꯣꯛ ꯃꯁꯤꯡꯗꯨꯒ ꯍꯧꯖꯤꯛ ꯈꯤꯇꯪ ꯂꯩꯕꯥꯛꯀꯤ ꯊꯦꯡꯅꯔꯤꯕꯁꯤꯅ ꯑꯣꯏꯒꯗ꯭ꯔꯥ, ꯈꯤꯇꯪ ꯆꯩꯊꯦꯡ ꯈꯔ ꯂꯩꯕꯒꯤ ꯚ꯭ꯌꯨꯁꯦ ꯑꯗꯨꯛꯀꯤ ꯃꯇꯤꯛ ꯈꯔꯁꯨ ꯀꯨꯝꯊꯈ꯭ꯔꯦ꯫ ꯑꯗꯣ ꯑꯩꯈꯣꯏꯅꯁꯨ ꯌꯥꯝꯅ ꯄꯥꯝꯅ ꯄꯨꯊꯣꯛꯆꯩ, ꯃꯌꯥꯝꯅꯁꯨ ꯌꯥꯝꯅ ꯄꯥꯝꯅ ꯌꯦꯡꯕꯤ꯫ ꯑꯗꯣ ꯚ꯭ꯌꯨꯁꯦ ꯈꯤꯇꯪ ꯍꯟꯊꯔꯛꯄꯁꯤ ꯑꯩꯈꯣꯏꯒꯤ ꯀꯩꯃꯤ ꯄꯥꯝꯅ ꯌꯦꯡꯕ ꯐꯦꯟꯁꯤꯡ ꯈꯔ ꯊꯕꯛ ꯆꯤꯟꯈꯤꯕꯩꯅꯤ ꯈꯪꯗꯦ, ꯅꯠꯇ꯭ꯔꯒ ꯃꯔꯝ ꯈꯔ ꯂꯩꯔꯝꯕ ꯌꯥꯏ꯫ ꯑꯗꯨꯝ ꯑꯗꯣ ꯃꯁꯤ ꯃꯈꯥ ꯇꯥꯅ ꯆꯠꯊꯍꯟꯒꯦꯗꯤ ꯃꯌꯥꯝꯒꯤ ꯃꯈꯨꯠꯇꯁꯨ ꯌꯥꯝꯅ ꯗꯤꯄꯦꯟ ꯇꯧꯏ꯫ ꯃꯌꯥꯝꯅ ꯌꯥꯝꯅ ꯄꯥꯝꯕꯤꯔꯤ ꯃꯇꯤꯛ ꯑꯩꯈꯣꯏ ꯀꯩꯃꯤꯗꯣ ꯑꯗꯨꯝ ꯆꯠꯊꯒꯗꯧꯔꯤꯕꯅꯤ꯫ ꯑꯗꯨꯒ ꯋꯥꯔꯤ ꯑꯅꯧꯕꯁꯤꯡ ꯑꯁꯤꯁꯨ ꯌꯥꯝꯅ, ꯁꯝꯅ ꯍꯥꯏꯔꯕꯗ ꯍꯤꯌꯥꯡ ꯑꯊꯧꯕꯁꯤ ꯌꯥꯝꯅ ꯄꯥꯝꯅ ꯌꯦꯡꯉꯤ꯫ ꯑꯗꯨꯅ ꯍꯤꯌꯥꯡ ꯑꯊꯧꯕꯁꯤꯗ ꯃꯈꯥ ꯑꯗꯨꯝ ꯄꯨꯊꯣꯛꯄꯤꯔꯛꯑꯣꯅ ꯍꯥꯏꯔꯛꯄꯒꯤ ꯃꯇꯨꯡ ꯏꯟꯅ ꯑꯩꯈꯣꯏ ꯔꯥꯏꯇꯔꯅꯁꯨ ꯑꯗꯨꯝ ꯏꯔꯤ꯫ ꯑꯗꯨꯒ ꯁꯨꯃꯥꯏꯅ ꯑꯗꯨꯝ ꯃꯌꯥꯝꯒꯤ ꯑꯄꯥꯝꯕꯒꯤ ꯃꯇꯨꯡ ꯏꯟꯅꯁꯨ ꯑꯩꯈꯣꯏ ꯆꯠꯄ ꯇꯥꯕꯅꯤ꯫ ꯇꯤꯟꯄꯨꯕꯤ ꯂꯥꯏꯄꯨꯕꯤ ꯀꯔꯝ ꯀꯥꯟꯗ ꯍꯥꯞꯄꯤꯔꯛꯑꯣ, ꯀꯔꯝ ꯀꯥꯟꯗ ꯍꯥꯞꯄꯤꯔꯛꯑꯣ? ꯈꯥꯡꯉꯩꯕꯝ ꯑꯕꯦꯅ ꯊꯝꯕꯤꯔꯛꯄꯅꯤ꯫ ꯍꯣꯏ, ꯑꯗꯨꯁꯨ ꯑꯩꯈꯣꯏ ꯑꯗꯨꯝ ꯑꯣꯗꯤꯑꯣ ꯀꯩꯀꯥ ꯂꯣꯏꯅ ꯔꯦꯗꯤ ꯂꯣꯏꯔꯦ, ꯁꯦꯝꯕ ꯈꯔ ꯑꯗꯨꯝ ꯍꯧꯈ꯭ꯔꯦ꯫ ꯑꯗꯨꯁꯨ ꯑꯗꯨꯝ ꯑꯩꯈꯣꯏ ꯈꯨꯗꯣꯜ ꯇꯝꯅꯕ ꯍꯣꯠꯅꯖꯒꯦ꯫ ꯁꯣꯅꯤ ꯃꯩꯁꯅꯥꯝ, ꯀꯥꯡꯒꯨꯖꯥꯝ ꯗꯥ ꯔꯥꯖꯦꯁꯁꯦ ꯑꯋꯥꯡꯖꯤꯗꯩ ꯅꯠꯇ꯭ꯔꯣ? ꯑꯋꯥꯡꯖꯤꯁꯦ ꯏꯃꯥꯒꯤ ꯃꯄꯥꯝꯅꯤ꯫ ꯃꯇꯝ ꯈꯔ ꯂꯩꯔꯝꯕꯗꯣ, ꯈꯪꯕ ꯑꯣꯏꯔꯝꯕꯗꯣ꯫ ꯑꯧ, ꯑꯩ ꯑꯗꯨꯝ ꯌꯥꯝ ꯇꯣꯏꯅ ꯆꯠꯊꯣꯛ ꯆꯠꯁꯤꯟ ꯇꯧꯋꯦ꯫ ꯑꯉꯥꯡꯁꯤꯡꯒꯤ ꯈꯜꯂꯒ ꯈꯤꯇꯪ ꯊꯨꯅ ꯊꯥꯒꯠꯄꯤꯅꯕ ꯅꯤꯡꯁꯤꯡꯖꯔꯤ ꯀꯩꯃꯤꯕꯨ꯫ ꯍꯣꯏ, ꯑꯩꯈꯣꯏ ꯌꯥꯝ ꯊꯨꯅ ꯊꯥꯒꯠꯅꯕ ꯍꯣꯠꯅꯖꯒꯦ꯫ ꯇꯥ ꯂꯩꯆꯤꯜ, ꯑꯩꯅ ꯀꯩꯅꯣꯗꯒꯤꯅꯦ, ꯑꯗꯨꯒ ꯔꯥꯖꯦꯁ꯫ ꯌꯨꯔꯦꯝꯕꯝꯗꯒꯤꯅꯤ꯫ ꯀꯩꯃꯤꯗꯤ ꯂꯥꯏꯚꯇ ꯇꯥꯔꯦꯅ ꯆꯤꯟꯇꯥꯃꯅꯤꯅ ꯊꯝꯕꯤꯔꯛꯏ꯫ ꯀꯩꯃꯤꯗꯤ ꯈ꯭ꯋꯥꯏꯗꯒꯤ ꯌꯥꯝꯕ ꯃꯁꯤꯡ, ꯚꯤꯗꯤꯑꯣ ꯃꯁꯤꯡꯗꯤ ꯀꯩꯃꯤꯅꯤꯀꯣ ꯃꯌꯥꯝ꯫ ꯃꯥꯅꯦ꯫ ꯍꯧꯖꯤꯛ ꯀꯩꯃꯤ ꯋꯥꯠꯂꯦ ꯍꯥꯏꯔꯤꯁꯦ ꯃꯁꯤꯡ ꯊꯤꯔꯨꯔꯗꯤ ꯀꯩꯃꯤꯅ ꯑꯗꯨꯛꯀꯤ ꯃꯇꯤꯛ ꯍꯦꯜꯂꯤꯕꯅꯤ ꯑꯩꯈꯣꯏꯗ ꯌꯥꯎꯔꯤꯕ ꯃꯌꯥꯝ ꯑꯁꯤ꯫ ꯍꯣꯏ, ꯍꯣꯏ꯫ Thank you, ꯑꯕꯦꯝꯄꯨꯌꯥꯝ꯫ ꯃꯃꯥꯗꯁꯨ ꯑꯩꯅ thank you ꯍꯥꯏꯔꯦꯅ ꯈꯔ ꯇꯝꯕꯤꯌꯣ꯫ ꯑꯩꯈꯣꯏ ꯁꯤꯖꯟ ꯃꯈꯥ ꯃꯇꯝ ꯈꯤꯇꯪ ꯀꯥꯜꯂꯒ ꯑꯗꯨꯝ ꯄꯨꯊꯣꯛꯆꯔꯛꯀꯦ ꯃꯌꯥꯝ꯫ ꯃꯨꯁꯔꯝ ꯀꯝꯐꯣꯔꯇꯔ ꯉꯁꯥꯏ ꯀꯃꯦꯟ ꯄꯥꯗꯦ ꯍꯥꯏꯕꯗꯣ, ꯃꯥꯒꯤ ꯀꯃꯦꯟ ꯑꯁꯥꯡꯕ ꯑꯃ ꯂꯩ, ꯄꯥꯊꯣꯛꯆꯒꯦ꯫ ꯀꯩꯃꯤꯅ ꯑꯍꯥꯟꯕ ꯁꯤꯕꯒꯤ ꯑꯣꯜ ꯁꯤꯟꯗꯣ ꯑꯗꯨ ꯌꯥꯝ ꯌꯦꯡꯅꯤꯡꯉꯤ, ꯄꯨꯛꯅꯤꯡ ꯌꯥꯝ ꯅꯨꯡꯁꯤꯕꯅꯤ, ꯐꯦꯃꯤꯂꯤ ꯂꯣꯏ ꯀꯞꯈꯤꯕꯅꯤ꯫ ꯑꯗꯣ ꯆꯦ ꯍꯣꯏꯅ ꯌꯨꯇ꯭ꯌꯨꯕꯇ ꯁꯨꯝ ꯌꯦꯡꯉꯣ ꯍꯥꯏꯕꯗꯣ ꯌꯦꯡꯉꯦ ꯍꯟꯖꯤꯟ ꯍꯟꯖꯤꯟ, ꯑꯗꯨꯕꯨ ꯑꯅꯧꯕ ꯁꯤꯖꯟ ꯑꯗꯨꯝ ꯂꯥꯛꯑꯦ, ꯀꯃꯥꯏꯅ ꯇꯧꯕꯅꯣ? ꯑꯣ, ꯁꯤ ꯉꯁꯥꯏ ꯑꯩꯈꯣꯏꯅ ꯔꯤꯄ꯭ꯂꯥꯏꯗꯤ ꯇꯧꯖꯈ꯭ꯔꯕꯅꯤꯀꯣ, ꯇꯥꯍꯧꯗꯕ ꯑꯣꯏꯔꯝꯕꯁꯨ ꯌꯥꯏ꯫ ꯑꯝꯇꯪꯒ ꯍꯟꯖꯒꯦ꯫ ꯁꯤꯁꯦ ꯑꯩꯈꯣꯏꯅ ꯈꯨꯗꯣꯡꯆꯥꯗꯕ ꯈꯔ ꯂꯩꯕꯒꯤ, ꯃꯥꯒꯤ ꯀꯣꯁꯇ꯭ꯌꯨꯝꯗ ꯑꯗꯨꯒ ꯋꯥꯔꯤ ꯄꯔꯤꯡꯗ ꯈꯔ ꯑꯀꯥꯏꯕ ꯂꯩꯈꯤꯕꯒꯤ ꯑꯩꯈꯣꯏꯅ ꯀꯛꯊꯠꯆꯈ꯭ꯔꯦ, ꯃ꯭ꯌꯨꯖꯤꯛꯇ ꯀꯩꯗ꯫ ꯑꯗꯨꯒ ꯑꯃꯨꯛ ꯅꯧꯅ ꯑꯩꯈꯣꯏ ꯁꯦꯝꯒꯠ ꯁꯥꯖꯔꯒ ꯑꯊꯨꯕ ꯃꯇꯝꯗ ꯍꯥꯟꯅ ꯍꯥꯞꯈꯤꯕ ꯁꯤꯖꯟꯁꯤꯡ ꯍꯧꯖꯤꯛ ꯌꯨꯇ꯭ꯌꯨꯕꯇ ꯐꯪꯗꯕꯁꯤꯡꯗꯣ ꯑꯩꯈꯣꯏ ꯑꯃꯨꯛ ꯑꯊꯨꯕ ꯃꯇꯝꯗ ꯈꯨꯗꯣꯜ ꯇꯝꯖꯔꯛꯀꯦ, ꯋꯥꯔꯧꯕꯤꯅꯨ ꯑꯗꯨꯒꯤꯗꯃꯛꯇ꯫ ꯍꯤꯌꯥꯡ ꯑꯊꯧꯕꯁꯨ ꯌꯥꯝ ꯅꯨꯡꯉꯥꯏꯌꯦ, 4 ꯊꯥꯒꯠꯂꯛꯄ ꯉꯥꯏꯖꯔꯤ꯫ ꯑꯕꯦꯝ ꯉꯥꯏꯕꯤꯔꯝꯃꯣ, ꯑꯊꯨꯕ ꯃꯇꯝꯗ ꯊꯥꯒꯠꯆꯔꯛꯀꯦ꯫ ꯍꯥꯏꯔꯤꯕ ꯀꯩꯃꯤꯒꯤ ꯑꯍꯥꯟꯕ ꯁꯤꯖꯟꯒꯤ ꯑꯔꯣꯏꯕ ꯀꯩꯃꯤꯒꯤ, ꯀꯩꯃꯤ ꯇꯥꯏꯕꯪꯄꯥꯟ ꯊꯥꯗꯣꯛꯑꯒ ꯆꯠꯈꯤꯕ ꯍꯥꯏꯇꯥꯔꯦ꯫ ꯑꯗꯣ ꯑꯉꯥꯡ ꯑꯅꯤ ꯁꯨꯝꯃꯝꯃꯒ ꯃꯥꯒꯤ ꯊꯋꯥꯏ ꯑꯍꯤꯡꯗ ꯆꯠꯈꯤꯕ, ꯑꯗꯣ ꯅꯣꯡꯉꯥꯜꯂꯒ ꯑꯉꯥꯡꯁꯤꯡꯅ ꯁꯟ ꯁꯦꯝꯕ ꯊꯣꯛꯂꯛꯄꯗ ꯑꯃꯨꯛ ꯀꯩꯃꯤꯒꯤ ꯊꯋꯥꯏꯅ ꯎꯕꯒꯤ ꯃꯑꯣꯡ, ꯑꯗꯨꯋꯥꯏ ꯃꯇꯥꯡꯗꯣ ꯁꯣꯏꯗꯅ ꯑꯣꯏꯔꯝꯒꯅꯤ꯫ ꯑꯗꯨ ꯌꯥꯝ ꯌꯥꯝꯅ ꯅꯨꯡꯁꯤꯈꯤꯕ, ꯃꯌꯥꯝꯅ ꯌꯥꯝꯅ ꯐꯖꯅ ꯐꯤꯗꯕꯦꯛ ꯄꯤꯕꯤꯔꯛꯈꯤꯕ ꯇꯥꯡꯀꯛ ꯑꯃꯅꯤ꯫ ꯃꯗꯨ ꯐꯪꯗ꯭ꯔꯒꯁꯨ ꯑꯩꯈꯣꯏ ꯐꯪꯍꯜꯂꯛꯄ ꯌꯥꯕꯒꯤ ꯂꯝꯕꯤꯗꯣ ꯑꯩꯈꯣꯏ ꯌꯦꯡꯖꯔꯛꯀꯦ꯫ ꯌꯦꯡꯖꯔꯛꯀꯦ, ꯍꯣꯏ꯫ ꯑꯗꯣ ꯃꯇꯝ ꯈꯔꯗꯤ ꯉꯥꯏꯃꯤꯟꯅꯕ ꯇꯥꯔꯦ꯫ ꯀꯩꯃꯤꯁꯦ ꯑꯉꯥꯡꯗꯒꯤꯗꯤ ꯑꯍꯜꯅ ꯍꯦꯟꯅ ꯄꯥꯝꯅꯔꯤ꯫ ꯍꯣꯏ, ꯑꯩꯈꯣꯏ ꯀꯩꯃꯤꯁꯦ ꯑꯉꯥꯡꯁꯨ ꯑꯍꯜꯁꯨ ꯂꯣꯏꯅ ꯄꯥꯝꯅ ꯑꯗꯨꯝ ꯅꯨꯡꯁꯤꯅ ꯌꯦꯡꯕꯤ꯫ ꯏꯄꯨ ꯈꯣꯡꯅꯥꯡ ꯊꯥꯕꯩꯁꯦ ꯄꯥꯈ꯭ꯔꯕ? ꯄꯥꯗ꯭ꯔꯤ꯫ ꯏꯄꯨ ꯈꯣꯡꯅꯥꯡ ꯊꯥꯕ ꯃꯈꯥ ꯄꯨꯊꯣꯛꯑꯔꯣꯏꯗ꯭ꯔꯣꯅ ꯍꯥꯏ꯫ ꯑꯣ, ꯈꯣꯡꯅꯥꯡ ꯊꯥꯕꯒꯤ ꯋꯥꯔꯤ ꯑꯩꯈꯣꯏꯅ ꯑꯈꯪꯕ ꯈꯔ, ꯃꯥꯒꯤ ꯋꯥꯔꯤ ꯄꯔꯤꯡꯗꯤ ꯃꯌꯥꯝ ꯂꯩꯈ꯭ꯔꯦ, ꯑꯗꯨꯕꯨ ꯇꯥꯡꯀꯛ ꯈꯔ ꯂꯧꯈꯠꯆꯔꯀꯥꯟꯗ ꯑꯩꯈꯣꯏꯅ ꯁꯦꯝꯖꯕꯅꯤ꯫ ꯑꯗꯨꯒꯤ ꯇꯥꯡꯀꯛꯁꯤꯡꯗꯨꯗꯗꯤ ꯑꯗꯨꯝ ꯃꯄꯨꯡ ꯐꯥꯅ ꯄꯨꯊꯣꯛꯈ꯭ꯔꯕꯅꯤ꯫ ꯑꯗꯨꯕꯨ ꯏꯄꯨꯒꯤ ꯋꯥꯔꯤꯗꯤ ꯂꯣꯏꯕ ꯅꯥꯏꯗꯦ, ꯇꯥꯡꯀꯛ ꯇꯥꯡꯀꯛ ꯃꯌꯥꯝ ꯑꯃ ꯂꯩꯔꯤ꯫ ꯉꯥꯏꯕꯤꯌꯣ, ꯑꯗꯨꯁꯨ ꯑꯩꯈꯣꯏ ꯃꯇꯥꯡ ꯆꯥꯕ ꯀꯥꯟꯗ ꯂꯣꯏꯅ ꯋꯥꯔꯤ ꯈꯨꯗꯤꯡꯃꯛꯁꯦ ꯈꯔ ꯈꯔ ꯍꯧꯖꯤꯛ ꯑꯗꯨꯝ ꯃꯤꯛꯁ ꯇꯧꯕꯒꯤ ꯋꯥꯅꯤ꯫ ꯃꯤꯛꯁ ꯇꯧꯕꯅꯤꯅ ꯍꯥꯞꯈꯤꯕ ꯋꯥꯔꯤꯁꯦ ꯂꯣꯏꯁꯤꯟꯗꯕꯁꯨ ꯌꯥꯎꯋꯦ꯫ ꯑꯗꯨꯅ ꯏꯄꯨꯒꯤ ꯋꯥꯔꯤꯁꯤꯁꯨ ꯑꯃꯨꯛ ꯆꯤꯡꯈꯠꯂꯛꯑꯀꯥꯟꯗ ꯃꯇꯥꯡ ꯆꯥꯕꯗ ꯑꯃꯨꯛ ꯂꯣꯏꯁꯤꯟꯖꯔꯛꯀꯦ꯫ ꯑꯩꯈꯣꯏꯅ ꯍꯥꯞꯄꯤꯕ ꯄꯨꯈꯠꯂꯛꯏꯕ ꯇꯥꯡꯀꯛꯇꯨꯒꯤ ꯑꯣꯏꯅꯗꯤ ꯃꯄꯨꯡ ꯐꯥꯈ꯭ꯔꯕꯅꯦꯕ꯫ ꯀꯩꯃꯤ ꯊꯥꯒꯠꯄꯤꯔꯛꯎ, ꯃꯈꯥ ꯇꯥꯕ ꯈꯧꯔꯥꯡꯅ ꯉꯥꯏꯖꯔꯤ꯫ ꯃꯇꯝ ꯈꯔ ꯉꯥꯏꯕꯤꯌꯨ, ꯁꯣꯏꯗꯅ ꯊꯥꯒꯠꯂꯛꯀꯅꯤ꯫ ꯗꯥꯔꯖꯁꯤ ꯗ꯭ꯔꯣꯌꯤꯡꯗꯣ ꯌꯥꯝ ꯐꯖꯕꯅꯤ꯫ ꯁꯣꯅꯤ, thank you very much. ꯀꯩꯃꯤꯁꯦ ꯈꯔ ꯊꯨꯅ ꯂꯥꯛꯍꯟꯅꯤꯡꯉꯤ ꯆꯦ, ꯑꯩꯈꯣꯏꯗꯤ ꯊꯕꯛ ꯆꯠꯄꯅꯤꯅ ꯍꯜꯂꯛꯄꯗ ꯀꯩꯃꯤ ꯌꯦꯡꯂꯒ ꯋꯥꯈꯜꯁꯦ ꯄꯣꯊꯥꯖꯔꯤꯅꯦ꯫ ꯍꯥꯏꯗꯤ ꯆꯦ, ꯃꯄꯥꯅ ꯊꯕꯛ ꯆꯠꯂꯨꯔꯒ ꯍꯜꯂꯛꯄꯗ ꯃꯆꯥ ꯎꯔꯒ ꯑꯋꯥꯕ ꯀꯣꯛꯄꯗꯧꯅ ꯑꯩꯈꯣꯏꯁꯨ ꯄꯣꯊꯥꯖꯔꯤꯅꯤꯗꯅꯅ ꯊꯝꯕꯤꯔꯛꯏꯀꯣ꯫ MD Ajmal ꯁꯔꯤꯐꯅ ꯊꯝꯕꯤꯔꯛꯄꯅꯤ꯫ ꯍꯣꯏ, ꯍꯧꯖꯤꯛꯇꯤ ꯑꯃꯨꯛ ꯀꯩꯃꯤꯁꯦ ꯈꯔ ꯂꯦꯞꯄꯤ, ꯑꯗꯨꯕꯨ ꯀꯩꯃꯤ ꯂꯦꯞꯄꯒꯁꯨ ꯑꯩꯈꯣꯏꯒꯤ ꯄꯨꯄꯨ ꯇꯤꯚꯤꯅ ꯍꯥꯞꯄꯤꯕ ꯚꯤꯗꯤꯑꯣ ꯈꯨꯗꯤꯡꯃꯛ, ꯀꯟꯇꯦꯟ ꯈꯨꯗꯤꯡꯃꯛꯁꯦ ꯌꯦꯡꯕꯤꯌꯨ꯫ ꯀꯩꯃꯤꯗ ꯐꯪꯈꯤꯕ ꯃꯍꯥꯎꯗꯨꯃꯛ ꯐꯪꯒꯅꯤ ꯈꯜꯂꯀꯥꯟꯗ ꯑꯗꯨꯝ ꯌꯦꯡꯕꯤꯌꯨ, ꯁꯣꯏꯗꯅ ꯅꯨꯡꯉꯥꯏꯒꯅꯤ ꯈꯜꯂꯦ꯫ ꯑꯗꯣ ꯀꯩꯃꯤꯁꯨ ꯑꯊꯨꯕ ꯃꯇꯝꯗ ꯈꯨꯗꯣꯜ ꯇꯝꯖꯒꯦ꯫ ꯀꯃꯦꯟ ꯄꯥꯊꯣꯛꯑꯣ, ꯑꯩ ꯑꯍꯟꯒꯤ ꯗꯥꯏꯂꯣꯛ ꯑꯝꯇ ꯌꯦꯡꯒꯦ꯫ ꯍꯣꯏ, ꯍꯣꯏ꯫ ꯀꯩꯃꯤ ꯉꯥꯏꯖꯔꯤ ꯍꯥꯏꯕ ꯀꯃꯦꯟꯁꯦ ꯉꯁꯤ ꯈꯔ ꯑꯗꯨꯝ ꯌꯥꯝꯅ ꯊꯦꯡꯅꯖꯩ꯫ ꯃꯌꯥꯝꯅ ꯌꯥꯝꯅ ꯅꯨꯡꯁꯤꯕꯤꯕꯒꯤꯗꯃꯛꯇꯅꯤ, ꯌꯥꯝꯅ ꯅꯨꯡꯉꯥꯏꯖꯩ꯫ ꯃꯇꯝ ꯈꯔꯗꯤ ꯑꯗꯨꯝ ꯉꯥꯏꯃꯤꯟꯅꯔꯁꯤ ꯃꯌꯥꯝ, ꯁꯥꯎꯕ ꯌꯥꯗꯦ꯫ ꯉꯥꯏꯕ ꯑꯣꯏꯅ ꯑꯩꯅ ꯍꯥꯏꯅꯤꯡꯉꯤꯗꯤ, ꯑꯩꯈꯣꯏꯅ ꯍꯧꯖꯤꯛ ꯍꯥꯞꯄꯤꯕ ꯋꯥꯔꯤ ꯈꯨꯗꯤꯡꯃꯛꯁꯦ, ꯍꯤꯌꯥꯡ ꯑꯊꯧꯕ ꯑꯣꯏꯔꯣ, ꯈꯝꯕ ꯈꯝꯅꯨꯕ ꯑꯣꯏꯔꯣ, ꯑꯗꯨꯝ ꯃꯤꯠꯌꯦꯡ ꯇꯥꯕꯤꯌꯣꯅ ꯊꯝꯖꯒꯦ꯫ ꯍꯅꯨꯕꯒꯤ ꯗꯥꯏꯂꯣꯛ ꯊꯤꯔꯤꯌꯦ ꯑꯕꯦꯝ, ꯉꯥꯏꯃꯤꯟꯅꯁꯤꯀꯣ꯫ ꯄꯨꯄꯨ ꯐꯣꯛ ꯇꯤꯚꯤꯒꯤ ꯂꯥꯏꯚ ꯌꯥꯝꯗꯤ ꯌꯥꯎꯖꯅꯤꯡꯉꯤ, ꯑꯗꯨꯕꯨ ꯍꯦꯛꯇ ꯅꯪꯍꯧꯗꯕ ꯑꯗꯨꯝ ꯊꯣꯛꯆꯩ ꯍꯥꯏꯇꯥꯔꯦ꯫ ꯉꯁꯤꯗꯤ ꯌꯥꯎꯖꯕ ꯐꯪꯕꯁꯦ ꯂꯥꯏꯕꯛ ꯐꯕ ꯍꯥꯏꯒꯗ꯭ꯔꯥ, ꯂꯥꯏꯕꯛ ꯊꯤꯕ ꯍꯥꯏꯒꯗ꯭ꯔꯥ, ꯄꯨꯕꯣꯛ ꯐꯣꯛ ꯇꯤꯚꯤꯅ ꯇꯧꯔꯨꯕ ꯊꯕꯛꯇ ꯃꯥꯏ ꯄꯥꯛꯄ ꯑꯣꯏꯕꯤꯌꯨ ꯍꯥꯏꯖꯔꯤ꯫ ꯆꯥꯎꯕ ꯊꯥꯡꯖꯝꯅ ꯊꯝꯕꯤꯔꯛꯄꯅꯤ꯫ ꯍꯣꯏ, ꯑꯩꯈꯣꯏꯕꯨ ꯌꯥꯝꯅ ꯁꯞꯄꯣꯔꯠ ꯇꯧꯕꯤꯕ, ꯍꯥꯏꯕꯗꯤ ꯑꯗꯣꯝꯒꯤ ꯏꯆꯥꯒꯤ ꯃꯤꯡꯗ ꯐꯥꯎꯕ ꯑꯩꯈꯣꯏꯒꯤ ꯀꯦꯔꯦꯛꯇꯔ ꯑꯃꯒꯤ ꯃꯃꯤꯡ ꯊꯣꯟꯕꯤꯔꯤꯕꯅꯤꯅ ꯑꯩꯈꯣꯏꯒꯤ ꯆꯦꯅꯦꯜꯁꯦ ꯑꯗꯨꯛꯀꯤ ꯃꯇꯤꯛ ꯁꯞꯄꯣꯔꯠ ꯇꯧꯕꯤ ꯍꯥꯏꯕꯁꯤꯒꯤꯗꯃꯛꯇ ꯑꯩꯈꯣꯏꯅ ꯌꯥꯝ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯂꯥꯏꯚ ꯌꯥꯎꯕꯁꯦ ꯐꯔꯛ ꯇꯥꯔꯒꯗꯤ ꯀꯩꯁꯨ ꯀꯥꯏꯗꯦ, ꯑꯁꯪꯕ ꯀꯥꯟꯗ ꯑꯗꯨꯝ ꯆꯪꯕꯤꯔꯛꯑꯣ, ꯑꯗꯨꯝ ꯌꯥꯎꯕꯤꯌꯣ꯫ ꯂꯥꯏꯚ ꯌꯥꯎꯕ ꯅꯪꯗ꯭ꯔꯒꯁꯨ ꯑꯩꯈꯣꯏꯒꯤ ꯆꯦꯅꯦꯜꯕꯨꯗꯤ ꯑꯗꯨꯝ ꯅꯨꯡꯁꯤꯕꯤꯌꯨ ꯍꯥꯏꯕ ꯋꯥꯐꯝꯁꯤꯃ ꯊꯝꯖꯒꯦ꯫ ꯍꯅꯨꯕꯒꯤ ꯗꯥꯏꯂꯣꯒꯁꯦ ꯌꯥꯝ ꯇꯦꯟꯕ ꯃꯇꯦꯛ ꯑꯃꯈꯛ ꯑꯩꯈꯣꯏꯒꯤ ꯁ꯭ꯇꯣꯔꯤ ꯃꯇꯦꯛ ꯃꯇꯦꯛ ꯑꯩꯈꯣꯏꯅ ꯁꯦꯝꯕ ꯃꯌꯥꯝꯅ ISTV ꯌꯦꯡꯕꯤꯔꯒꯗꯤ ꯌꯥꯝ ꯇꯣꯏꯅ ꯍꯥꯞꯀꯠꯆꯕꯅꯤ ꯑꯩꯈꯣꯏ ꯋꯥꯔꯤ ꯃꯇꯦꯛ ꯃꯇꯦꯛ ꯑꯦꯅꯤꯃꯦꯁꯟꯒꯤ꯫ ꯃꯗꯩꯗ ꯑꯩꯅ ꯁꯥꯈꯤꯕ ꯑꯍꯟ ꯑꯃꯒꯤ ꯈꯣꯟꯖꯦꯜ ꯑꯝꯇꯪ ꯂꯧꯈꯠꯆꯔꯛꯀꯦ꯫ ꯇꯥꯃꯤꯟꯅꯁꯤ꯫ ꯇꯨꯃꯤꯟꯅ ꯂꯩꯌꯨꯅꯦꯍꯦ꯫ ꯑꯩꯅ ꯈꯟꯕꯗ ꯃꯥꯁꯦ ꯑꯩꯈꯣꯏꯒꯤ ꯈꯨꯡꯒꯪ ꯑꯁꯤꯗ ꯂꯩꯔꯤꯕ ꯂꯝꯁꯤꯡ ꯑꯁꯤ ꯂꯩꯕ ꯂꯥꯛꯄ ꯃꯥꯜꯂꯤꯅꯦꯍꯦ꯫ ꯌꯦꯡꯕꯗ ꯑꯆꯝꯕ ꯅꯨꯄꯥꯁꯨ ꯃꯥꯟꯗꯦ꯫ ꯑꯁꯨꯝꯅ ꯍꯥꯏ ꯃꯇꯦꯛ ꯑꯃ꯫ ꯑꯍꯟꯒꯤ ꯚꯣꯀꯦꯜ ꯇꯥꯕꯁꯤꯗ, ꯍꯥꯏꯕꯗꯤ ꯁꯛ ꯎꯗ꯭ꯔꯒ ꯈꯣꯟꯖꯦꯜꯗꯪ ꯇꯥꯕ ꯑꯣꯏꯗꯤ ꯐꯕ, ꯁꯛ ꯎꯔꯒ ꯁꯛꯁꯤꯗꯅ ꯀꯩꯅꯣ ꯅꯍꯥ ꯑꯣꯏꯔꯒ ꯚꯣꯀꯦꯜꯁꯦ ꯀꯥꯏꯅ ꯃꯌꯥꯝꯅ ꯑꯉꯛꯄꯁꯨ ꯐꯥꯎꯔꯝꯒꯅꯤ꯫ ꯄꯨꯔꯥ ꯇꯦꯂꯦꯟꯁꯦ ꯗꯥ ꯔꯣꯖꯦꯁꯀꯤ ꯑꯣꯏꯅ ꯃꯁꯥꯒꯤ ꯑꯣꯏꯅ ꯑꯗꯨꯝ ꯂꯩꯔꯦ꯫ ꯚꯣꯀꯦꯜ ꯃꯌꯥꯝꯁꯦ ꯑꯗꯨꯝ ꯗꯥ ꯔꯣꯖꯦꯁꯅ ꯐꯅꯌꯥꯝꯁꯨ ꯑꯗꯨꯝ ꯁꯥꯕꯤꯕꯅꯦ꯫ ꯃꯌꯥꯝ ꯀꯃꯦꯟ ꯇꯧꯕꯤꯔꯛꯑꯣ ꯀꯃꯥꯏꯅ ꯇꯧꯒꯦꯗꯣ꯫ ꯅꯨꯡꯉꯥꯏ ꯅꯨꯡꯉꯥꯏꯕ ꯑꯗꯨꯝ ꯊꯥꯒꯠꯂꯛꯑꯣ, ꯂꯣꯏꯅ ꯑꯗꯨꯝ ꯌꯦꯡꯗꯣꯏꯅꯦ꯫ ꯁꯣꯅꯤ ꯃꯩꯁꯅꯥꯝ ꯀꯥꯡꯒꯨꯖꯝꯅ ꯊꯝꯕꯤꯔꯛꯄꯅꯤ꯫ ꯍꯣꯏ, ꯑꯗꯨꯃꯛ ꯌꯦꯡꯕꯤꯌꯣ, ꯍꯥꯞꯆꯔꯛꯀꯦ꯫ ꯀꯥꯎꯕ ꯆꯤꯡꯁꯥꯡ ꯂꯥꯛꯄ ꯀꯔꯝ ꯀꯥꯟꯗ ꯊꯥꯒꯠꯂꯛꯇꯣꯏꯅꯣ? ꯉꯥꯏꯕꯗ ꯁꯤꯗꯣꯔꯦ꯫ ꯀꯥꯎꯕ ꯆꯤꯡꯁꯥꯡ ꯂꯥꯛꯄꯁꯦ ꯑꯃꯨꯛꯈꯛꯇꯪ ꯊꯥꯒꯠꯈꯤꯕꯅꯤ, ꯑꯗꯨꯕꯨ ꯍꯧꯖꯤꯛ ꯐꯥꯎꯕ ꯐꯦꯟꯁꯤꯡꯅ ꯁꯣꯟꯅꯔꯤ ꯍꯥꯏꯕ ꯇꯥꯔꯦ꯫ ꯑꯗꯨꯅ ꯑꯩꯈꯣꯏꯁꯨ ꯑꯗꯨ ꯀꯟꯅ ꯈꯟꯅꯔꯤ ꯑꯗꯨꯒꯤ ꯃꯔꯝꯗ, ꯃꯈꯥ ꯇꯥꯅꯕ ꯍꯥꯏꯇꯥꯔꯦ꯫ ꯃꯌꯥꯝꯅ ꯄꯥꯝꯕꯒꯤ ꯃꯇꯨꯡ ꯏꯟꯅ ꯌꯥꯝ ꯀꯨꯏꯅ ꯉꯥꯏꯍꯟꯕꯗꯤ ꯌꯥꯒꯗꯕ ꯃꯥꯟꯗ꯭ꯔꯦ, ꯑꯗꯨꯅ ꯑꯊꯨꯕꯗ ꯈꯨꯗꯣꯜ ꯇꯝꯅꯕ ꯍꯣꯠꯅꯔꯛꯀꯦ꯫ ꯑꯁ, ꯈꯪꯍꯧꯗ꯭ꯔꯦ, ꯉꯁꯤꯒꯤ ꯂꯥꯏꯚꯁꯦ ꯍꯧꯖꯤꯛꯇ ꯆꯪꯂꯛꯏꯅꯦ꯫ ꯕ꯭ꯂꯦꯛ ꯒꯦꯃꯔ ꯐ꯭ꯔꯤ ꯐꯥꯌꯔꯅ ꯊꯝꯕꯤꯔꯛꯏ꯫ ꯑꯩꯈꯣꯏ ꯏꯃꯨꯡꯗ ꯀꯩꯃꯤ ꯌꯦꯡꯗꯕ ꯑꯃꯠꯇ ꯌꯥꯎꯗꯤꯌꯦ, ꯀꯩꯃꯤꯗ ꯉꯥꯎꯖꯕ ꯉꯥꯛꯇꯅꯤꯅ ꯑꯕꯦꯝꯅ ꯊꯝꯕꯤꯔꯛꯏ꯫ ꯑꯕꯦꯝ, ꯃꯌꯥꯝ, ꯐꯦꯃꯤꯂꯤ ꯃꯦꯝꯕꯔ ꯃꯌꯥꯝꯕꯨ ꯃꯇꯝ ꯈꯔ ꯉꯥꯏꯕꯤꯅꯕ ꯑꯕꯦꯝꯅ ꯈꯔ ꯍꯥꯏꯕꯤꯔꯣ꯫ ꯍꯥꯏꯕꯤꯔꯣ, ꯍꯣꯏ꯫ ꯁꯣꯏꯗꯅ ꯂꯥꯛꯀꯅꯤꯅ ꯊꯦꯝꯖꯤꯟꯕꯤꯔꯣ꯫ ꯂꯥꯏ ꯈꯨꯠꯁꯥꯡꯕꯤꯁꯦ ꯀꯔꯝ ꯀꯥꯟꯗ ꯂꯥꯛꯇꯣꯏꯅꯣꯅ ꯍꯪꯕꯁꯦ ꯌꯥꯝ ꯍꯪꯉꯛꯑꯦ, ꯍꯧꯖꯤꯛꯁꯨ ꯍꯪꯕꯤꯔꯛꯑꯦ꯫ ꯍꯧꯖꯤꯛ ꯊꯥꯒꯠꯂꯤꯕꯁꯤꯁꯨ ꯂꯥꯏ ꯈꯨꯠꯁꯥꯡꯕꯤꯒꯤ ꯃꯑꯣꯡꯗ ꯈꯔ ꯍꯤꯌꯥꯡ ꯑꯊꯧꯕꯒꯤ ꯋꯥꯔꯤꯁꯤꯁꯨ ꯈꯔ ꯍꯥꯏꯐꯦꯠ ꯃꯥꯟꯅꯕꯅꯤ ꯑꯗꯨꯝ꯫ ꯃꯥꯟꯅꯕ ꯍꯥꯏꯗꯤ ꯋꯥꯔꯤ ꯃꯥꯟꯅꯗ꯭ꯔꯒꯁꯨ ꯍꯥꯏꯐꯦꯠ ꯃꯑꯣꯡ ꯃꯇꯧꯗꯀꯣ꯫ ꯑꯗꯨꯅ ꯑꯗꯨꯃꯥꯏꯅ ꯍꯥꯏꯇꯥꯔꯦ, ꯂꯥꯏ ꯈꯨꯠꯁꯥꯡꯕꯤꯗ ꯄꯥꯝꯃꯤꯕ ꯑꯗꯨꯃꯥꯏꯅ ꯍꯧꯖꯤꯛ ꯍꯤꯌꯥꯡ ꯑꯊꯧꯕꯁꯤꯁꯨ ꯑꯗꯨꯝ ꯈꯔ ꯄꯥꯝꯅ ꯆꯠꯂꯤ ꯃꯌꯥꯝꯅ꯫ ꯀꯩꯃꯤ, ꯃꯊꯪꯒꯤ ꯁꯤꯖꯟꯗꯗꯤ ꯀꯟꯇꯦꯟ ꯈꯔ ꯁꯥꯡꯍꯟꯕꯤꯌꯨ꯫ ꯍꯣꯏ, ꯑꯩ ꯁꯥꯡꯅꯕ ꯍꯣꯠꯅꯖꯒꯦ, ꯁꯤꯖꯟ ꯑꯃꯗ ꯏꯄꯤꯁꯣꯗ ꯈꯔ ꯑꯗꯨꯝ ꯌꯥꯝꯍꯟꯖꯒꯦ꯫ ꯔꯣꯖꯦꯁꯁꯦ ꯂꯥꯏ ꯌꯦꯛꯄꯁꯨ ꯌꯥꯝ ꯍꯩꯌꯦ, ꯈꯣꯟꯖꯦꯜꯁꯨ ꯌꯥꯝ ꯁꯥꯕ ꯍꯩꯌꯦꯅ ꯑꯖꯤꯠ ꯅꯅꯥꯎ ꯄꯨꯈ꯭ꯔꯝꯕꯝꯅ ꯊꯝꯕꯤꯔꯛꯑꯦ꯫ Thank you, brother Ajit ꯅꯅꯥꯎ ꯄꯨꯈ꯭ꯔꯝꯕꯝ꯫ ꯑꯇꯣꯞꯄꯁꯨ ꯌꯦꯡꯂꯤ ꯆꯦ, ꯀꯩꯃꯤ ꯉꯥꯏꯕ ꯑꯣꯏꯅ꯫ ꯑꯇꯣꯞꯄꯁꯨ ꯑꯗꯨꯝ ꯌꯦꯡꯕꯤꯌꯣ꯫ ꯍꯣꯏ, ꯀꯩꯃꯤ ꯈꯛꯇꯪ ꯉꯥꯏꯔꯒ, ꯀꯩꯃꯤ ꯂꯥꯛꯇ꯭ꯔꯤꯅ ꯑꯩꯈꯣꯏꯒꯤ ꯆꯦꯅꯦꯜꯒꯤ ꯚꯤꯗꯤꯑꯣꯗ ꯌꯦꯡꯉꯛꯇ꯭ꯔꯒꯗꯤ ꯑꯩꯈꯣꯏꯗ ꯅꯨꯡꯉꯥꯏꯇꯕ ꯐꯥꯎꯖꯩ꯫ ꯑꯗꯨꯝ ꯌꯦꯡꯕꯤꯌꯣ꯫ ꯑꯗꯣ ꯑꯗꯣꯝ ꯑꯗꯣꯝꯒꯤ ꯑꯄꯥꯝꯕ ꯀꯩꯃꯤꯁꯨ ꯑꯃꯨꯛ ꯄꯨꯔꯒ ꯂꯥꯛꯆꯒꯦ꯫ ꯗꯦꯕꯦꯟ ꯁꯤꯡꯍꯅ ꯁꯣꯅꯝꯒꯤꯁꯨ ꯗꯥꯏꯂꯣꯛ ꯑꯃꯇꯪ ꯇꯧꯁꯦꯅ ꯍꯥꯏ꯫ ꯅꯪ ꯗꯥꯏꯂꯣꯛ ꯑꯃꯇꯪ ꯌꯦꯡꯉꯣ, ꯑꯩ ꯀꯃꯦꯟ ꯌꯦꯡꯒꯦ꯫ ISTVꯗ ꯑꯣꯏꯅ ꯌꯦꯡꯖꯔꯦꯅ ꯃꯤꯁꯇꯔ ꯁ꯭ꯂꯣꯅ ꯊꯝꯕꯤꯔꯛꯏ꯫ ꯊꯥꯒꯠꯆꯔꯤ ꯑꯩꯈꯣꯏꯒꯤ TVꯗꯁꯨ ꯁꯕꯁꯀ꯭ꯔꯥꯏꯕ ꯇꯧꯁꯟꯕꯤꯕꯒꯤꯗꯃꯛꯇ꯫ ꯑꯩ ꯗꯥꯏꯂꯣꯛ ꯑꯝꯇꯪ ꯊꯤꯖꯔꯛꯀꯦꯀꯣ꯫ ꯑꯉꯥꯡ ꯑꯅꯤꯗꯨꯁꯨ ꯏꯆꯥ ꯑꯩꯈꯣꯏꯒ ꯄꯨꯟꯅ ꯂꯥꯏꯐꯇ ꯑꯃꯨꯛꯇꯪ ꯊꯥꯒꯠꯄꯤꯔꯛꯄ ꯌꯥꯒꯗ꯭ꯔꯥ? ꯑꯉꯥꯡ ꯑꯅꯤ ꯍꯥꯏꯁꯦ ꯏꯁꯤꯡ ꯆꯥꯎꯕꯒ ꯏꯁꯤꯡ ꯆꯥꯎꯕꯒ ꯄꯥꯟꯊꯣꯏꯕꯒ ꯁꯥꯔꯤꯗꯣ ꯑꯣꯏꯔꯝꯗꯧ ꯃꯥꯜꯂꯦ꯫ ꯑꯩꯈꯣꯏ ꯃꯗꯨꯒꯤ ꯇꯥꯟꯖꯥ ꯑꯃ ꯂꯧꯖꯒꯦ, ꯑꯗꯨꯒ ꯇꯥꯟꯖꯥꯗꯣ ꯍꯦꯛ ꯐꯪꯉꯒꯗꯤ ꯑꯗꯨꯝ ꯇ꯭ꯋꯤꯁꯗꯦꯒꯤ ꯅꯠꯇ꯭ꯔꯒ ꯐ꯭ꯔꯥꯏꯗꯦꯒꯤ ꯂꯥꯏꯐꯁꯤꯗ ꯑꯩꯈꯣꯏ ꯌꯥꯎꯍꯟꯖꯔꯛꯀꯦ꯫ ꯗꯥ ꯔꯣꯖꯦꯁꯁꯦ ꯃꯤ ꯄꯨꯝꯅꯃꯛꯀꯤ ꯈꯣꯟꯖꯦꯜ, ꯑꯕꯦꯝ, ꯂꯣꯏꯅꯃꯛꯇꯤ ꯍꯩꯕ ꯅꯠꯇꯦ, ꯑꯩꯅ ꯍꯩꯕ ꯈꯔ ꯑꯗꯨꯝ ꯇꯧꯖꯕꯅꯤ꯫ ꯃꯤꯃꯤꯀ꯭ꯔꯤ ꯌꯥꯝ ꯄꯥꯝꯅ ꯍꯧꯔꯛꯑꯦ꯫ ꯁꯤꯁꯦ ꯄꯨꯟꯅ ꯑꯗꯨꯝ ꯇꯧꯃꯤꯟꯅ ꯌꯥꯅꯤꯅ꯫ ꯃꯆꯥ ꯈꯔ ꯅꯨꯡꯉꯥꯏꯔꯕ ꯅꯠꯇ꯭ꯔꯣ? ꯇꯝꯆꯥꯒ ꯃꯣꯏ ꯅꯨꯄꯤꯒ ꯑꯝꯇ꯫ ꯀꯥꯏꯗꯩ ꯍꯧꯒꯦ ꯍꯥꯏꯅꯣ? ꯈꯪꯗꯦ, ꯇꯥꯕꯤꯔꯤꯕ꯭ꯔꯥ? ꯅꯪꯕꯨ ꯅꯁꯥ ꯈꯔ ꯅꯨꯡꯉꯥꯏꯔꯕꯁꯨ ꯑꯗꯨꯝ ꯍꯧꯔꯛꯑꯒꯦ꯫ ꯑꯩ ꯏꯇꯣꯝꯇ ꯇꯧꯕꯕꯨꯗꯤ ꯑꯋꯥꯏ ꯑꯈꯨꯝ ꯇꯧꯔ ꯇꯥꯕꯅꯤꯅ ꯅꯨꯡꯉꯥꯏꯒꯗꯕ ꯃꯥꯜꯂꯦ ꯃꯌꯥꯝ꯫ ꯑꯃꯇꯪ ꯇꯥꯃꯤꯟꯅꯁꯤꯀꯣ꯫ ꯑꯗꯨ ꯁꯤꯁꯨ ꯑꯗꯨꯝ ꯍꯤꯌꯥꯡꯅ ꯊꯧꯕꯒꯤ ꯗꯥꯏꯂꯣꯛ ꯑꯣꯏꯗꯣꯏꯅꯤ꯫ ꯍꯧꯔꯒꯦꯀꯣ꯫ ꯇꯥꯕꯤꯔꯤꯕ꯭ꯔꯣ? ꯅꯪꯕꯨ ꯅꯁꯥ ꯈꯔ ꯅꯨꯡꯉꯥꯏꯔꯕ ꯅꯠꯇ꯭ꯔꯣ? ꯅꯨꯡꯉꯥꯏꯇꯕ ꯊꯣꯏꯅ ꯂꯩꯇ꯭ꯔꯦꯗ꯫ ꯑꯗꯨꯕꯨ ꯀꯣꯛꯁꯦ ꯃꯔꯛ ꯃꯔꯛꯇ ꯍꯦꯛ ꯍꯦꯛ ꯉꯥꯎꯏ꯫ ꯍꯣꯏꯗ, ꯇꯞꯅ ꯇꯞꯅ ꯐꯖꯔꯛꯑꯁꯅꯤ꯫ ꯀꯔꯤꯅꯣ? ꯃꯔꯛꯇ ꯋꯥꯔꯤ ꯈꯔ ꯂꯩꯈ꯭ꯔꯦ꯫ ꯂꯩꯈ꯭ꯔꯦ, ꯍꯣꯏ, ꯍꯣꯏ꯫ ꯑꯗꯨꯒ ꯀꯔꯤ ꯑꯃꯨꯛ ꯇꯧꯔꯦ? ꯀꯩꯁꯨ ꯇꯧꯗꯦꯗ꯫ ꯑꯗꯣ, ꯑꯩ ꯋꯥ ꯑꯃ ꯍꯪꯒꯦ꯫ ꯍꯤꯌꯥꯡ ꯑꯊꯧꯕ ꯅꯨꯄꯤꯗꯨꯅ ꯅꯪꯕꯨ ꯄꯨꯈ꯭ꯔꯤ ꯃꯅꯨꯡꯗ ꯐꯥꯖꯤꯟꯗꯨꯅ ꯊꯝꯂꯤꯉꯩꯗ ꯀꯔꯤ ꯀꯔꯤꯗꯤ ꯇꯧꯔꯛꯏ? ꯃꯗꯨꯒꯤ ꯋꯥꯔꯤꯗꯣ ꯇꯣꯛꯂꯁꯤ꯫ ꯃꯗꯨ ꯈꯪꯂꯒ ꯅꯪ ꯀꯔꯤ ꯀꯥꯟꯅꯒꯦ? ꯁꯨꯝ ꯈꯪꯅꯤꯡꯗꯅ ꯇꯧꯕꯅꯤ꯫ ꯅꯪꯅ ꯍꯥꯏꯅꯤꯡꯗ꯭ꯔꯕꯅꯤꯅ ꯇꯣꯛꯑꯣ ꯌꯥꯔꯦ꯫ ꯑꯩ ꯍꯪꯉꯔꯣꯏꯒꯦ꯫ ꯁꯤꯒꯤ ꯃꯈꯥꯗꯤ ꯌꯥꯝ ꯁꯥꯡꯈ꯭ꯔꯦ꯫ ꯍꯣꯏ꯫ Thank you ꯃꯌꯥꯝ꯫ ꯀꯃꯦꯟ ꯑꯃꯨꯛ ꯄꯥꯊꯣꯛꯆꯒꯦ꯫ ꯑꯩꯈꯣꯏꯁꯦ ꯉꯁꯤꯁꯦ ꯃꯤꯅꯠꯁꯦ 40 ꯃꯤꯅꯠꯁꯀꯨꯝꯕ ꯑꯗꯨꯃꯥꯏꯅ ꯑꯩꯈꯣꯏ ꯂꯥꯏꯚ ꯊꯥꯖꯒꯦ꯫ ꯍꯧꯖꯤꯛꯁꯦ 33 ꯃꯤꯅꯠꯁꯇꯤ ꯍꯧꯖꯤꯟꯈ꯭ꯔꯦ꯫ ꯑꯗꯣ ꯂꯣꯏꯁꯤꯜꯂꯛꯄꯒꯤ ꯇꯥꯟꯖꯥꯁꯨ ꯌꯧꯔꯛꯑꯦ꯫ ꯀꯃꯦꯟ ꯑꯗꯨꯝ ꯇꯧꯁꯟꯕꯤꯔꯛꯑꯣ꯫ ꯁꯤꯊꯕ ꯅꯥꯟꯊꯕ ꯌꯥꯎꯔꯁꯨ ꯉꯥꯛꯄꯤꯌꯣ ꯃꯌꯥꯝꯅ꯫ ꯗꯥ ꯔꯥꯖꯦꯁ, ꯀꯩꯃꯤꯒꯤ ꯈꯣꯟꯖꯦꯜ ꯁꯥꯍꯟꯕꯤꯔꯛꯑꯣ꯫ ꯑꯣꯀꯦ, ꯑꯩ ꯀꯩꯃꯤꯒꯤꯁꯨ ꯃꯇꯦꯛ ꯑꯝꯇꯪ ꯇꯧꯖꯈꯤꯒꯦ꯫ ꯑꯗꯨꯒ ꯍꯣꯏ, ꯍꯣꯏ꯫ ꯉꯥꯏꯃꯤꯟꯅꯁꯤ꯫ ꯀꯩꯃꯤꯗꯣ ꯃꯥꯡꯈ꯭ꯔꯕꯣ? ꯃꯥꯡꯗꯦ, ꯃꯇꯝ ꯈꯔ ꯂꯩꯔꯒ ꯁꯤꯖꯟ ꯑꯃ ꯁꯣꯏꯗꯅ ꯂꯥꯛꯈꯤꯅꯤ꯫ ꯁꯤ ꯊꯤꯕ ꯐꯪꯒꯗ꯭ꯔꯥ ꯌꯦꯡꯉꯨꯀꯣ, ꯑꯍꯟ ꯖꯥꯎꯅ ꯊꯝꯕꯤꯔꯛꯄꯅꯤ꯫ ꯀꯩꯃꯤꯒꯤ ꯊꯋꯥꯏꯅ ꯂꯩꯔꯩꯄꯥꯛꯇ ꯋꯥꯍꯪ ꯑꯍꯨꯝꯒꯤ ꯄꯥꯎꯈꯨꯝ ꯄꯤꯈꯤꯕꯒꯤ ꯗꯥꯏꯂꯣꯛ ꯇꯧꯕꯤꯔꯛꯎ꯫ ꯃꯗꯨ ꯊꯤꯕꯗ ꯈꯤꯇꯪ ꯃꯇꯝ ꯂꯧꯔꯅꯤ꯫ ꯑꯩ ꯍꯥꯏꯐꯦꯠꯇꯤ ꯌꯦꯡꯖꯔꯛꯀꯦ, ꯑꯗꯣ ꯍꯣꯏ, ꯐꯪꯗ꯭ꯔꯒꯁꯨ ꯑꯇꯣꯞꯄ ꯑꯃꯗꯤ ꯇꯥꯁꯦ꯫ ꯀꯩꯃꯤꯒꯤ ꯑꯃꯗꯤ ꯂꯥꯟꯊꯣꯛꯆꯒꯦ꯫ ꯐꯣꯛ ꯇꯤꯚꯤꯁꯤꯗ ꯊꯥꯒꯠꯂꯤꯕ ꯚꯤꯗꯤꯑꯣ ꯈꯨꯗꯤꯡꯃꯛ ꯐꯨꯜ ꯁꯞꯄꯣꯔꯠꯅꯦ ꯕ꯭ꯔꯗꯔ, ꯁꯤꯛꯁꯇꯔ ꯕ꯭ꯂꯦꯛ ꯒ꯭ꯂꯦꯃꯔꯅ ꯊꯝꯕꯤꯔꯛꯏ꯫ ꯍꯣꯏ, ꯑꯗꯨꯃꯛ ꯁꯞꯄꯣꯔꯠ ꯇꯧꯕꯤꯌꯣ꯫ ꯑꯗꯣꯝ ꯑꯗꯣꯝꯅ ꯁꯞꯄꯣꯔꯠ ꯇꯧꯔꯤꯕ ꯃꯈꯩ ꯄꯨꯄꯨ ꯐꯣꯛ ꯇꯤꯚꯤꯁꯨ ꯃꯌꯥꯝꯒꯤ ꯁꯦꯕꯥ ꯃꯇꯝ ꯀꯨꯏꯅ ꯇꯧꯕ ꯉꯝꯖꯒꯗꯧꯔꯤꯕꯅꯤ꯫ ꯃꯇꯝꯁꯦ ꯍꯦꯛꯇ ꯈꯪꯍꯧꯗꯦꯕ꯫ ꯑꯗꯨꯅꯦ ꯑꯕꯦꯝ, ꯍꯧꯖꯤꯟꯈ꯭ꯔꯦ, ꯍꯦꯛꯇ ꯈꯪꯍꯧꯗꯦ ꯍꯥꯏꯕ꯫ ꯍꯧꯖꯤꯛ ꯑꯩꯈꯣꯏꯁꯨꯅꯦ ꯂꯥꯏꯚ ꯊꯥ ꯊꯥꯅ ꯄꯨꯡꯁꯦ ꯑꯗꯨꯝ ꯃꯌꯥꯝ ꯍꯦꯛꯇ ꯆꯠ ꯂꯩꯔꯝꯗꯣꯏꯅꯦ꯫ ꯄꯨꯄꯨ ꯐꯣꯛ ꯇꯤꯚꯤꯒꯤ ꯀꯩꯃꯤ, ꯈꯝꯕ ꯊꯣꯏꯕꯤ, ꯂꯥꯏ ꯈꯨꯠꯁꯥꯡꯕꯤ, ꯃꯤꯡ ꯄꯟꯖꯗ꯭ꯔꯒꯁꯨ ꯑꯇꯩ ꯑꯇꯩꯁꯨ ꯑꯉꯥꯡ ꯀꯞꯂꯛꯄꯗ ꯌꯦꯡꯍꯟꯕꯗ ꯀꯞꯄ ꯇꯣꯛꯂꯝꯕꯅꯤ꯫ ꯍꯧꯖꯤꯛ ꯍꯧꯖꯤꯛꯇꯤ ꯑꯩꯈꯣꯏꯁꯨ ꯊꯋꯥꯏ ꯌꯥꯎꯖꯔꯦ꯫ ꯔꯣꯖꯦꯁ ꯑꯦꯟ ꯁꯣꯅꯝ ꯕꯥꯏ꯫ ꯑꯣ, ꯆꯥꯎꯕ ꯊꯥꯡꯗꯣ ꯍꯥꯏꯕꯗꯤ ꯑꯉꯥꯡ ꯀꯞꯄꯗ ꯊꯦꯝꯅꯔꯝꯕꯗ ꯍꯧꯖꯤꯛꯇꯤ ꯃꯣꯏꯁꯨ ꯑꯗꯨꯝ ꯊꯋꯥꯏ ꯌꯥꯎꯁꯟꯕꯤꯔꯛꯑꯦꯅ ꯊꯝꯕꯤꯔꯛꯑꯦ꯫ ꯊꯥꯒꯠꯆꯔꯤ꯫ ꯑꯗꯨꯃꯛ ꯁꯞꯄꯣꯔꯠ ꯇꯧꯕꯤꯌꯣ꯫ ꯅꯨꯡꯉꯥꯏ ꯅꯨꯡꯉꯥꯏꯕ ꯚꯤꯗꯤꯑꯣ ꯀꯌꯥ ꯑꯃ ꯄꯨꯗꯨꯅ ꯂꯥꯛꯆꯒꯦ꯫ ꯊꯥꯒꯠꯆꯔꯤ ꯗꯥ ꯔꯣꯖꯦꯁ ꯑꯦꯟ ꯁꯣꯅꯝꯕꯨ ꯑꯩꯒꯤ ꯃꯥꯏꯀꯩꯗꯒꯤ, ꯗꯦꯕꯦꯟ ꯁꯤꯡꯍꯅ ꯊꯝꯕꯤꯔꯛꯄꯅꯤ꯫ ꯍꯣꯏ ꯗꯦꯕꯦꯟ, ꯑꯩꯈꯣꯏꯒꯤ ꯃꯥꯏꯀꯩꯗꯒꯤꯁꯨ ꯑꯗꯣꯝꯕꯨ ꯊꯥꯒꯠꯄ ꯐꯣꯡꯗꯣꯛꯆꯔꯤ꯫ ꯊꯥꯒꯠꯆꯔꯤ꯫ ꯆꯦ ꯁꯣꯅꯝ ꯁꯥꯎꯕꯗꯤ ꯌꯥꯗꯦ꯫ ꯑꯩꯗꯤ ꯆꯦ ꯁꯣꯅꯝꯒꯤ ꯐꯠꯇꯕꯒꯤ ꯗꯥꯏꯂꯣꯛ ꯑꯝꯇ ꯇꯧꯕꯤꯔꯝꯃꯣ ꯆꯦ꯫ ꯑꯩꯁꯦ ꯂꯥꯏꯚ ꯈꯨꯗꯤꯡꯒꯤ ꯐꯠꯇꯕꯤꯒꯤ ꯗꯥꯏꯂꯣꯛ ꯑꯃꯃꯝ ꯇꯧꯍꯟꯗꯅ ꯂꯩꯗꯣꯔꯦ꯫ ꯍꯣꯏ, ꯌꯦꯡꯒꯦ꯫ ꯗꯥ ꯔꯣꯖꯦꯁꯀꯤ ꯇꯧꯔꯕ ꯃꯇꯨꯡꯗ ꯃꯇꯦꯛ ꯈꯛꯇꯪ ꯑꯩ ꯑꯃꯗꯤ ꯇꯧꯔꯝꯒꯦ꯫ ꯍꯧꯖꯤꯛꯀꯤ ꯇꯥꯡꯀꯛꯇꯣ ꯃꯌꯥꯝ ꯑꯩ ꯌꯦꯡꯖꯕꯅꯤ, ꯑꯗꯣ ꯃꯇꯝ ꯈꯔ ꯂꯧꯒꯗꯧꯔꯦ꯫ ꯑꯗꯨꯅ ꯀꯩꯃꯤꯒꯤ ꯑꯗꯨꯋꯥꯏꯒꯤ ꯃꯇꯝꯒꯤ ꯍꯥꯏꯕ ꯇꯥꯔꯦ, ꯍꯧꯖꯤꯛ ꯍꯥꯏꯕꯤꯔꯛꯏꯕ ꯇꯥꯡꯀꯛ ꯑꯗꯨꯒꯤ ꯇꯨꯡ ꯃꯥꯡ ꯑꯗꯨꯋꯥꯏꯗ ꯂꯩꯕ ꯗꯥꯏꯂꯣꯛ ꯑꯃ ꯂꯧꯈꯠꯆꯔꯛꯀꯦ꯫ ꯃꯥꯅꯤ ꯄꯥꯟꯊꯣꯏꯕ, ꯃꯁꯤꯒꯤ ꯑꯄꯥꯏꯕꯤ ꯖꯍꯥꯖꯁꯦ ꯑꯩ ꯃꯁꯛ ꯃꯨꯟꯅ ꯈꯪꯉꯤ꯫ ꯃꯁꯤꯗ ꯆꯠꯈ꯭ꯔꯤꯕꯁꯦ ꯔꯝꯀꯥꯏꯒꯤ ꯖꯍꯥꯖꯅꯤ꯫ ꯀꯥꯎꯂꯦꯟꯅ ꯁꯤꯖꯤꯟꯅꯗꯨꯅ ꯂꯥꯛꯄ ꯁꯣꯏꯗꯅ ꯑꯣꯏꯔꯝꯒꯅꯤ꯫ ꯂꯥꯛꯑꯣ ꯄꯥꯟꯊꯣꯏꯕ, ꯃꯁꯤꯒꯤ ꯈꯣꯡꯒꯨꯜ ꯂꯤꯔꯨꯔꯁꯤ꯫ ꯍꯣꯏ, ꯏꯄꯟ ꯀꯩꯃꯤ꯫ ꯂꯣꯏꯁꯤꯟꯖꯒꯦ꯫ ꯈꯪꯗꯦ ꯀꯩ ꯍꯥꯏꯗꯣꯏꯅꯣ, ꯄꯨꯄꯨ ꯐꯣꯛ ꯇꯤꯚꯤꯅ ꯂꯥꯏꯚ ꯊꯥꯒꯗꯕ ꯃꯤꯅꯠꯁꯦ ꯍꯦꯛꯇ ꯈꯪꯍꯧꯗꯦ, ꯀꯃꯥꯏꯅ ꯇꯧꯔꯤꯅꯣ꯫ ꯄꯥꯝꯅ ꯌꯦꯡꯕꯤꯕꯒꯤ, ꯊꯋꯥꯏ ꯌꯥꯎꯅ ꯌꯦꯡꯕꯤꯕꯒꯤ ꯑꯣꯏꯗꯣꯏꯅꯦ ꯃꯀꯛ ꯃꯌꯨꯡ ꯐꯔꯧꯁꯤꯁꯦ꯫ ꯁꯨꯝ ꯅꯨꯡꯉꯥꯏꯅ ꯄꯥꯝꯅ ꯌꯦꯡꯉꯤꯉꯩꯗ ꯍꯧꯈꯤꯕ ꯈꯪꯍꯧꯗꯕꯗꯣ ꯑꯣꯏꯗꯣꯏꯅꯦ꯫ ꯑꯩꯈꯣꯏꯁꯨ ꯃꯌꯥꯝꯒ ꯋꯥꯔꯤ ꯋꯥꯇꯥꯏ ꯁꯥꯟꯅꯕꯁꯦ ꯌꯥꯝ ꯅꯨꯡꯉꯥꯏ, ꯑꯗꯨꯅ ꯃꯤꯅꯠꯁꯦ ꯍꯦꯛꯇ ꯈꯪꯍꯧꯗꯦ ꯍꯥꯏꯕ꯫ ꯄꯨꯄꯨ ꯐꯣꯛ ꯇꯤꯚꯤꯅ ꯊꯥꯒꯠꯂꯛꯄ ꯈꯨꯗꯤꯡꯃꯛ ꯐꯨꯜ ꯁꯞꯄꯣꯔꯠ ꯑꯩꯅ ꯕ꯭ꯂꯦꯛ ꯒꯦꯃꯤꯡꯅ ꯍꯥꯏꯕꯤꯔꯛꯏ, ꯊꯥꯒꯠꯆꯔꯤ꯫ ꯑꯁꯥꯡꯕꯁꯦ ꯄꯥꯊꯣꯛꯄꯤꯔꯣ꯫ ꯀꯃꯦꯟ ꯄꯥꯕꯤꯗ꯭ꯔꯒꯁꯨ ꯂꯥꯏꯚ ꯌꯥꯎꯕ ꯄꯨꯄꯨ ꯐꯣꯛꯀꯤ ꯅꯨꯡꯉꯥꯏꯕ ꯏꯄꯥꯛꯇ ꯇꯤꯟꯕ ꯐꯪꯖꯕꯁꯤꯗꯒꯤ ꯍꯦꯟꯅ ꯂꯩꯇ꯭ꯔꯦ꯫ ꯌꯥꯝꯅ ꯌꯦꯡꯕ ꯉꯝꯗꯕꯒꯤ ꯊꯣꯛꯆꯈ꯭ꯔꯦ꯫ ꯍꯧꯔꯛꯄꯗꯒꯤ ꯁꯔꯨꯛ ꯌꯥꯖꯔꯤ꯫ ꯂꯣꯏꯐꯥꯎ ꯌꯦꯡꯕ ꯉꯝꯗꯕꯒꯤ ꯍꯥꯏꯒꯗꯕ ꯃꯥꯜꯂꯦꯀꯣ꯫ ꯁꯅꯥ ꯑꯌꯥꯏꯅ ꯊꯝꯕꯤꯔꯛꯄꯅꯦ꯫ ꯍꯣꯏ, ꯑꯩꯈꯣꯏꯒꯤ ꯂꯥꯏꯚꯁꯨ ꯂꯣꯏꯁꯤꯜꯂꯛꯄꯒꯤ ꯇꯥꯟꯖꯥ ꯌꯧꯔꯦ꯫ ꯀꯃꯦꯟꯁꯦ ꯍꯦꯛ ꯄꯤꯔꯗꯤ, ꯎꯔꯒꯗꯤ ꯑꯗꯨꯝ ꯄꯥꯊꯣꯔꯛꯄꯅꯦ꯫ ꯃꯃꯥꯡꯗ ꯀꯃꯦꯟ ꯄꯥꯗꯕ ꯆꯤꯊꯕ ꯌꯥꯎꯔꯝꯃꯒꯁꯨ ꯉꯥꯛꯄꯤꯌꯣ꯫ ꯑꯗꯨꯒ ꯑꯩꯈꯣꯏꯕꯨ ꯁꯞꯄꯣꯔꯠ ꯇꯧꯕꯤꯕ, ꯌꯥꯝꯅ ꯂꯥꯏꯚꯁꯤꯗ ꯂꯩꯕꯗ ꯀꯃꯦꯟ ꯄꯥꯕꯤꯔꯛꯇ꯭ꯔꯁꯨ ꯌꯥꯝꯅ ꯅꯨꯡꯉꯥꯏꯕ ꯐꯣꯡꯗꯣꯛꯆꯩ꯫ ꯂꯥꯏꯚ ꯁꯔꯨꯛ ꯌꯥꯕꯤꯔꯤ ꯍꯥꯏꯕꯁꯤꯒꯤꯗꯃꯛꯇꯁꯨ ꯑꯩꯈꯣꯏꯒꯤ ꯃꯥꯏꯀꯩꯗꯒꯤꯁꯨ ꯌꯥꯝ ꯊꯥꯒꯠꯄ ꯐꯣꯡꯗꯣꯛꯆꯔꯤ꯫ ꯊꯥꯒꯠꯆꯔꯤ꯫ ꯅꯩꯔꯦ ꯗꯥ ꯔꯣꯖꯦꯁ, ꯑꯣꯔꯤ ꯀꯩꯃꯤ ꯃꯥꯜꯂꯦ ꯈꯣꯟꯖꯦꯜꯗꯣ꯫ ꯑꯣꯔꯤ ꯀꯩꯃꯤ, ꯑꯁꯦꯡꯕ ꯀꯩꯃꯤꯗꯣ ꯗꯥ ꯔꯣꯖꯦꯁꯅ ꯁꯥꯔꯕꯅꯤꯅ ꯑꯁꯦꯡꯕ ꯑꯗꯨꯝ ꯃꯥꯟꯗꯣꯏꯅꯦ꯫ Thank you, Deven. 13 ꯃꯤꯅꯠꯁꯇꯤ ꯆꯠꯁꯜꯂꯛꯑꯦ, ꯃꯤꯅꯠ 2 ꯈꯛꯇꯃꯛ ꯉꯥꯏꯁꯜꯂꯛꯑꯦ꯫ ꯑꯩꯈꯣꯏꯒꯤ ꯂꯥꯏꯚ ꯂꯣꯏꯁꯤꯜꯂꯛꯄꯒꯤ ꯃꯇꯝꯁꯨ ꯌꯧꯁꯜꯂꯛꯑꯦ꯫ ꯐꯠꯇꯕꯤꯒꯤ ꯗꯥꯏꯂꯣꯛ ꯌꯥꯝ ꯇꯣꯏꯅ ꯍꯪꯉꯤ ꯃꯥꯅꯦ꯫ ꯐꯠꯇꯕꯤꯒꯤ ꯗꯥꯏꯂꯣꯛꯁꯦ ꯑꯩꯒꯤꯗꯤ ꯄꯥꯛ ꯗꯥꯏꯂꯣꯛꯁꯦ ꯌꯥꯎꯗꯕꯅꯦꯕ꯫ ꯑꯗꯨꯅꯅꯦ ꯑꯩꯅ ꯂꯥꯏꯚ ꯈꯨꯗꯤꯡꯒꯤꯅꯦ ꯁꯥꯖꯜꯂ ꯁꯥꯖꯜꯂ ꯑꯩꯒꯤ ꯉꯥꯛꯇꯒꯤ ꯑꯣꯏꯅ ꯇꯧꯔꯕꯅꯦ꯫ ꯑꯗꯨꯗꯨꯅꯅꯦ, ꯐꯠꯇꯕꯤꯒꯤ ꯇꯧꯔꯛꯑꯣ ꯍꯥꯏꯕꯗ ꯑꯩ ꯀꯣꯛ ꯍꯦꯛꯇ ꯉꯥꯎꯋꯦꯕ꯫ ꯀꯣ, ꯑꯗꯨꯗꯤ ꯑꯣꯏꯅꯥꯝ ꯔꯥꯃꯦꯁꯣꯔꯤ ꯗꯦꯕꯤ, ꯂꯥꯏꯚ ꯌꯥꯎꯈꯤꯗꯕꯁꯦ ꯀꯨꯏꯔꯦ, ꯀꯝꯗꯧꯔꯤ? ꯄ꯭ꯔꯣꯒ꯭ꯔꯥꯝꯗꯤ ꯌꯥꯝ ꯅꯨꯡꯉꯥꯏ, ꯁ꯭ꯇꯣꯔꯤ ꯁꯦꯔꯤꯌꯦꯜ ꯑꯌꯥꯝꯕ ꯂꯣꯏ ꯅꯨꯡꯉꯥꯏꯌꯦꯅ ꯊꯝꯕꯤꯔꯛꯏ꯫ ꯊꯥꯒꯠꯆꯔꯤ, ꯆꯤꯊꯗꯅ ꯑꯩꯈꯣꯏꯒꯤ ꯀꯟꯇꯦꯟ ꯃꯌꯥꯝ ꯊꯥꯒꯠꯂꯛꯄ ꯃꯌꯥꯝ ꯌꯦꯡꯕꯤꯕꯒꯤꯗꯃꯛꯇ ꯑꯩꯈꯣꯏ ꯃꯥꯏꯀꯩꯗꯒꯤ ꯊꯥꯒꯠꯄ ꯐꯣꯡꯗꯣꯛꯆꯔꯤ꯫ ꯅꯪꯒꯤ ꯗꯥꯏꯂꯣꯛ ꯑꯃ ꯇꯧꯁꯜꯂꯁꯤ, ꯑꯗꯨꯒ ꯉꯁꯤꯒꯤ ꯂꯥꯏꯚꯁꯦ ꯂꯣꯏꯁꯜꯂꯁꯤ꯫ ꯇꯥꯟꯖꯥ ꯂꯧꯖꯒꯦ꯫ ꯗꯥꯏꯂꯣꯛ ꯑꯩ ꯑꯎꯕ ꯑꯃ ꯍꯦꯛꯇ ꯇꯧꯁꯜꯂꯒꯦ꯫ ꯑꯗꯣ ꯎꯔꯤꯕ ꯗꯥꯏꯂꯣꯛꯁꯦ ꯐꯠꯇꯕꯤꯒꯤ ꯃꯑꯣꯡꯗ ꯑꯗꯨꯝ ꯉꯥꯡꯉꯛꯑꯒꯦ, ꯐꯔꯝꯃꯁꯨ ꯐꯔꯝꯗ꯭ꯔꯁꯨ ꯑꯩ ꯈꯪꯗ꯭ꯔꯦ, ꯅꯠꯇ꯭ꯔꯒꯅ ꯐꯠꯇꯕꯤꯒꯤ ꯃꯑꯣꯡꯗ꯫ ꯑꯁ, ꯈꯨꯗꯛꯇ ꯁꯥꯒꯠꯄ ꯑꯣꯏꯕꯩꯅꯦ, ꯑꯕꯦꯝ꯫ ꯑꯣꯀꯦ, ꯑꯣꯀꯦ, ꯌꯥꯔꯦ, ꯌꯥꯔꯦ꯫ ꯉꯥꯏꯈꯣꯀꯣ꯫ ꯁꯄꯅꯥ ꯌꯥꯍꯧ ꯊꯦꯡꯉꯦ ꯍꯥꯏꯔꯦ ꯉꯁꯤꯁꯦ꯫ ꯍꯣꯏ, ꯁꯄꯅꯥ ꯂꯥꯏꯚꯇꯤ ꯂꯣꯏꯒꯗꯧꯔꯦ꯫ ꯌꯥꯔꯦ, ꯃꯌꯥꯝꯗ ꯑꯣꯏꯅ ꯁꯥꯎꯔꯒ ꯉꯥꯡꯉꯝꯃꯒꯦ ꯑꯗꯨꯗꯤ꯫ ꯃꯌꯥꯝꯅꯦ, ꯑꯩꯈꯣꯏꯒꯤ ꯂꯥꯏꯚꯁꯦ ꯃꯇꯨꯡꯗ ꯌꯦꯡꯗꯕ ꯌꯥꯔꯣꯏ꯫ ꯍꯦꯛ ꯌꯦꯡꯗ꯭ꯔꯕ ꯅꯣꯏ ꯑꯩꯅ ꯀꯩꯗꯧꯒꯦ ꯌꯦꯡꯉꯣ꯫ ꯁꯨꯃꯥꯏꯅ ꯑꯣꯏꯅ ꯍꯥꯏꯖꯔꯒꯦ, ꯍꯥꯏꯕꯗꯤ ꯑꯩ ꯐꯠꯇꯕꯤ ꯁꯥꯔꯛꯄꯒꯤ ꯈꯨꯗꯛꯀꯤ ꯗꯥꯏꯂꯣꯛꯁꯦ ꯑꯩ ꯉꯥꯎꯔꯦ꯫ ꯀꯃꯦꯟ ꯆꯤꯊꯕ ꯅꯥꯟꯊꯕ ꯌꯥꯎꯔꯁꯨ ꯃꯌꯥꯝ ꯉꯥꯛꯄꯤꯌꯣ꯫ ꯃꯌꯥꯝ ꯃꯊꯪꯒꯤ ꯂꯥꯏꯚꯇ ꯁꯨꯡꯁꯣꯏ ꯁꯣꯏꯗꯅ ꯂꯥꯛꯄꯤꯌꯨ꯫ ꯂꯥꯛꯄꯤꯌꯨ, ꯍꯣꯏ꯫ ꯃꯌꯥꯝ ꯀꯃꯦꯟ ꯄꯥꯕꯗ ꯆꯤꯊꯍꯧꯕ ꯅꯥꯟꯊꯍꯧꯕꯁꯤꯡ ꯑꯩꯈꯣꯏ ꯃꯤ ꯌꯥꯝꯈꯤꯕꯒꯤ ꯅꯠꯇ꯭ꯔꯒ ꯗꯥꯏꯂꯣꯛ ꯇꯧꯔꯤꯉꯩꯗ ꯆꯤꯊꯕ ꯑꯣꯏꯔꯝꯕ ꯌꯥꯏ, ꯃꯗꯨꯁꯨ ꯃꯌꯥꯝꯅ ꯉꯥꯛꯄꯤꯌꯨ꯫ ꯑꯗꯨꯒ ꯃꯊꯪꯒꯤ ꯂꯥꯏꯚꯇ ꯃꯌꯥꯝꯒ ꯊꯦꯡꯅꯔꯒ ꯏꯟꯇꯔꯦꯛ ꯇꯧꯕꯒꯤ ꯇꯥꯟꯖꯥ ꯑꯗꯨ ꯁꯨꯡꯁꯣꯏ ꯁꯣꯏꯗꯅ ꯂꯧꯖꯒꯦ꯫ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯒꯦ꯫